ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 150ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯍꯣꯇꯦꯜ ꯑꯗꯨꯗ ꯌꯥꯎꯕ ꯏꯕꯣꯝꯆꯥ ꯔꯥꯖ ꯕꯤꯍꯥꯔꯤꯅ ꯃꯣꯔꯦꯒꯤ ꯂꯝꯕꯤꯗ ꯊꯥꯈꯤꯔꯝꯃꯤ꯫ ꯑꯃꯔꯣꯝꯗ ꯏꯟꯁꯄꯦꯛꯇꯔ ꯇꯌꯥꯏ ꯏꯟꯐꯣꯔꯃꯔ ꯑꯃꯅ ꯄꯤꯔꯛꯄ ꯋꯥꯐꯝ ꯑꯗꯨ ꯇꯥꯔꯒ ꯒꯥꯔꯤ ꯑꯗꯨ ꯂꯝꯕꯤꯗ ꯊꯧꯗꯨꯅ ꯂꯥꯛꯈꯤ ꯑꯃꯗꯤ DGPꯗ ꯀꯣꯜ ꯇꯧꯔꯝꯃꯤ꯫ Hello, sir. Inspector ꯇꯌꯥꯏ, ꯀꯝꯗꯧꯔꯦ? ꯋꯥꯐꯝ ꯑꯗꯨꯕꯨ ꯑꯆꯨꯝꯕ ꯑꯣꯏꯔꯕ꯭ꯔꯣ? ꯁꯔ, ꯋꯥꯐꯝ ꯑꯁꯤ ꯑꯆꯨꯝꯕ ꯑꯣꯏꯔꯦ, ꯁꯔ꯫ ꯍꯧꯖꯤꯛ ꯍꯧꯖꯤꯛ ꯏꯟꯐꯣꯔꯃꯔꯗꯨꯒ ꯑꯩ ꯑꯃꯨꯛ ꯄꯥꯎ ꯐꯥꯎꯅꯖꯔꯦ, ꯁꯔ꯫ ꯑꯗꯨꯒ ꯃꯍꯥꯛꯅ ꯑꯞꯗꯦꯠ ꯑꯃꯨꯛ ꯊꯥꯔꯛꯑꯦ꯫ ꯑꯗꯨꯒ ꯒꯥꯔꯤꯒꯤ ꯅꯝꯕꯔꯁꯨ ꯊꯥꯔꯛꯑꯦ, ꯁꯔ꯫ ꯌꯥꯝꯅ ꯐꯔꯦ ꯑꯗꯨꯗꯤ꯫ ꯃꯣꯔꯦꯒꯤ OCꯗ ꯌꯥꯝ ꯊꯨꯅ ꯄꯥꯎ ꯄꯤꯈꯣ꯫ ꯑꯗꯨꯒꯅꯦ, ꯇꯉꯥꯏ ꯐꯗꯕꯁꯤꯡꯗꯣ ꯑꯗꯨꯝ ꯍꯥꯏꯔꯣ꯫ ꯍꯟꯗꯛꯀꯤ ꯃꯇꯥꯡ ꯑꯁꯤ ꯅꯥꯟꯊꯣꯛꯄ ꯌꯥꯗꯦ꯫ ꯃꯐꯝ ꯑꯁꯤꯗ ꯑꯩꯈꯣꯏ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯊꯧꯗꯣꯛꯁꯤꯡꯗ ꯑꯩꯈꯣꯏ ꯂꯦꯝꯅ ꯑꯃꯠꯇ ꯇꯣꯛꯂꯣꯏꯗꯕꯅꯤ꯫ ꯑꯗꯨꯒ ꯃꯤ ꯑꯃꯅꯤꯈꯛ ꯐꯥꯔꯒ ꯇꯣꯛꯄ ꯌꯥꯗꯦ꯫ ꯊꯧꯗꯣꯛ ꯑꯁꯤꯗ ꯆꯦꯟꯅꯔꯤꯕ ꯍꯦꯛ ꯍꯧꯔꯛꯄꯗꯒꯤꯅ ꯃꯔꯨ ꯐꯪꯅ ꯃꯨꯠꯊꯅꯕ ꯍꯣꯠꯅꯒꯗꯕꯅꯤ꯫ ꯐꯒꯅꯤ, ꯁꯔ꯫ ꯑꯗꯨꯒ ꯃꯤꯁꯟ ꯑꯁꯤ ꯁꯣꯏꯗꯅ ꯃꯥꯏ ꯄꯥꯛꯂꯣ꯫ ꯑꯩ ꯅꯪꯒꯤ ꯅꯨꯡꯉꯥꯏꯕ ꯄꯥꯎ ꯑꯗꯨ ꯉꯥꯏꯔꯤ꯫ ꯐꯒꯅꯤ, ꯁꯔ꯫ ꯁꯔ, ꯃꯈꯣꯏꯕꯨ ꯑꯩꯈꯣꯏꯅ ꯆꯠꯂꯤꯕ ꯂꯝꯕꯤꯁꯤꯗ ꯆꯠꯂꯝꯒꯗ꯭ꯔꯥ, ꯁꯔ? ꯒꯥꯡꯃꯩ, ꯑꯊꯨꯕ ꯃꯇꯝꯗ ꯃꯣꯔꯦ ꯌꯧꯅꯕ ꯊꯧꯒꯗꯕꯅꯤ꯫ ꯑꯗꯨꯒ ꯑꯩ ꯃꯣꯔꯦ OCꯗ ꯐꯣꯟ ꯑꯝꯇ ꯇꯧꯒꯦ꯫ ꯅꯠꯇ꯭ꯔꯕꯗꯤ ꯃꯈꯣꯏꯅ ꯃꯣꯔꯦ ꯌꯧꯕ ꯍꯥꯟꯈ꯭ꯔꯕꯗꯤꯅꯦ, ꯁꯣꯏꯗꯅ ꯅꯥꯟꯊꯣꯛꯇꯨꯅ ꯆꯠꯈꯤꯕ ꯇꯥꯔꯦ꯫ ꯍꯜꯂꯣ꯫ ꯑꯣ, ꯁꯔ, ꯀꯔꯤ ꯂꯩꯕꯤꯔꯒꯦ? ꯁꯔ, ꯑꯩ DGPꯒ ꯄꯥꯎ ꯐꯥꯎꯅꯖꯔꯕꯅꯤ꯫ ꯍꯧꯖꯤꯛ ꯍꯧꯖꯤꯛ ꯑꯀꯛꯅꯕ ꯄꯥꯎ ꯑꯃ ꯐꯪꯕꯗꯒꯤ ꯃꯣꯔꯦꯗꯒꯤ ꯇꯃꯨꯔꯣꯝꯗ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯅꯨꯄꯤ 12 ꯃꯣꯔꯦ ꯂꯥꯟꯗꯨꯅ ꯄꯨꯒꯗꯧꯔꯦ ꯍꯥꯏꯕ ꯄꯥꯎ ꯑꯃ ꯂꯩꯔꯦ, ꯁꯔ꯫ ꯑꯩꯈꯣꯏꯅ ꯐꯪꯕ ꯏꯟꯐꯣꯔꯃꯔꯒꯤ ꯄꯥꯎꯗ ꯒꯥꯔꯤ ꯅꯝꯕꯔ MN014483 ꯍꯥꯏꯔꯤꯕ ꯇ꯭ꯔꯛ ꯑꯁꯤ, ꯁꯔ, ꯍꯧꯖꯤꯛ ꯍꯧꯖꯤꯛꯃꯛ ꯒꯥꯔꯤ ꯐ꯭ꯔꯤꯁꯀꯤꯡ ꯇꯧꯕꯤꯗꯨꯅ ꯍꯥꯏꯔꯤꯕ ꯒꯥꯔꯤ ꯑꯁꯤ ꯂꯥꯛꯄ꯭ꯔꯥ ꯍꯥꯏꯗꯨꯅ ꯌꯦꯡꯍꯟꯅꯤꯡꯉꯤ, ꯁꯔ꯫ ꯑꯣ, ꯌꯥꯝ ꯅꯨꯡꯉꯥꯏꯖꯔꯦ꯫ ꯑꯗꯨꯗꯤ ꯑꯩꯈꯣꯏ ꯆꯦꯛ ꯇꯧꯅꯕ ꯍꯣꯠꯅꯖꯔꯒꯦ꯫ ꯑꯗꯨꯒ ꯁꯔ, ꯉꯁꯤꯒꯤꯕꯨ ꯇ꯭ꯔꯛꯁꯤꯕꯨ ꯀꯌꯥꯃꯨꯛ ꯂꯥꯟꯊꯣꯛꯈ꯭ꯔꯒꯦ, ꯁꯔ? ꯁꯔ, ꯍꯧꯖꯤꯛ ꯐꯥꯎꯒꯤꯗꯤ ꯍꯥꯏꯕ ꯉꯝꯗ꯭ꯔꯦ꯫ ꯉꯁꯥꯏ ꯑꯌꯨꯛꯇꯒꯤꯗꯤ ꯇ꯭ꯔꯛ ꯐꯅꯌꯥꯝꯗꯤ ꯌꯥꯝꯃꯝꯗꯧ ꯃꯥꯜꯂꯦ꯫ ꯑꯗꯨꯕꯨ ꯍꯥꯏꯕ ꯍꯥꯏꯔꯤꯕꯁꯤꯡꯁꯤ ꯃꯐꯝ ꯑꯁꯤꯗ ꯑꯌꯥꯝꯕ ꯂꯩꯔꯝꯒꯅꯤ, ꯃꯔꯝꯗꯤ ꯒꯥꯔꯤꯁꯤꯡ ꯑꯁꯤ ꯇꯃꯨꯗ ꯆꯪꯒꯗꯕ ꯅꯠꯇꯕꯅꯤꯅ꯫ ꯑꯩꯈꯣꯏ ꯃꯐꯝ ꯑꯁꯤꯗ ꯂꯩꯔꯤꯕ ꯇ꯭ꯔꯛꯁꯤꯡꯗꯁꯨ ꯍꯥꯏꯔꯤꯕ ꯅꯝꯕꯔ ꯑꯁꯤ ꯌꯥꯎꯕ꯭ꯔꯥ ꯍꯥꯏꯗꯨꯅ ꯌꯦꯡꯖꯔꯒꯦ꯫ Thank you, sir. ꯌꯥꯝ ꯅꯨꯡꯉꯥꯏꯖꯔꯦ꯫ ꯑꯗꯨꯗꯤ ꯑꯩꯈꯣꯏꯁꯨ ꯂꯝꯕꯤꯗ ꯊꯦꯡꯅꯕ ꯇ꯭ꯔꯛꯈꯩ ꯆꯦꯛ ꯇꯧꯔꯒ ꯂꯥꯛꯆꯔꯒꯦ꯫ ꯌꯥꯝꯅ ꯐꯅꯤ, ꯁꯥꯔ꯫ ꯑꯩꯈꯣꯏꯁꯨ ꯉꯥꯏꯖꯔꯝꯃꯒꯦ, ꯁꯥꯔ꯫ ꯊꯝꯖꯔꯦ ꯑꯗꯨꯗꯤ, ꯁꯥꯔ꯫ ꯁꯥꯔ, ꯒꯥꯔꯤꯗꯨ ꯃꯈꯣꯏ ꯉꯟꯅ ꯆꯠꯈꯤꯗꯅ, ꯁꯥꯔ, ꯃꯤꯁꯤꯡꯗꯨ ꯄꯨꯔꯒ ꯃꯈꯣꯏ ꯇꯨꯃꯤꯟꯅ ꯆꯦꯜꯂꯝꯂꯕꯗꯤ, ꯁꯥꯔ? ꯒꯥꯡꯃꯩ, ꯑꯗꯨꯒꯤꯁꯨ ꯑꯣꯏꯊꯣꯛꯄ ꯌꯥꯕ ꯂꯩ꯫ ꯑꯗꯨꯕꯨ ꯄꯥꯎ ꯑꯁꯤ ꯍꯦꯛ ꯐꯪꯕꯒ ꯑꯩꯈꯣꯏꯅ ꯃꯐꯝ ꯑꯁꯤꯗ ꯆꯪꯁꯤꯜꯂꯛꯏꯕꯅꯤꯅ, ꯃꯈꯣꯏꯅ ꯑꯩꯈꯣꯏꯗꯒꯤ ꯌꯥꯝꯅ ꯑꯦꯗꯚꯥꯟꯁ ꯑꯣꯏꯅ ꯆꯠꯂꯝꯗꯕꯁꯨ ꯌꯥꯏ꯫ ꯊꯧꯖꯜꯂꯨ, ꯒꯥꯔꯤꯗꯨ ꯈꯔ ꯊꯨꯅ ꯊꯧꯖꯜꯂꯨ꯫ ꯃꯈꯣꯏꯅ ꯃꯐꯝ ꯑꯗꯨ ꯌꯧꯕ ꯍꯥꯜꯂꯒ ꯃꯣꯔꯦꯒꯤ ꯄꯨꯂꯤꯁꯀꯤ ꯇꯤꯝ ꯑꯗꯨꯅꯁꯨ ꯊꯦꯡꯅꯍꯧꯗ꯭ꯔꯕꯗꯤ, ꯃꯈꯣꯏ ꯑꯇꯣꯞꯄ ꯂꯝꯕꯤ ꯑꯃꯗ ꯃꯤꯑꯣꯏꯁꯤꯡ ꯑꯗꯨ ꯁꯣꯏꯗꯅ ꯄꯨꯁꯤꯟꯈꯤꯒꯗꯧꯔꯤꯕꯅꯤ꯫ ꯈꯔ ꯊꯨꯅ ꯊꯧꯖꯜꯂꯨ꯫ ꯐꯒꯅꯤ, ꯁꯥꯔ꯫ ꯗ꯭ꯔꯥꯏꯚꯔ, ꯑꯩꯈꯣꯏꯅ ꯒꯥꯔꯤ ꯌꯥꯗꯦ ꯍꯥꯏꯕ ꯃꯐꯝꯗꯨꯕꯨ ꯅꯍꯥꯛ ꯈꯪꯕ꯭ꯔꯣ? ꯑꯩꯕꯨꯗꯤ ꯈꯪꯉꯤ꯫ ꯑꯩꯗꯤ ꯍꯥꯟꯅ ꯍꯥꯏꯔꯤꯕ ꯇꯤꯝꯗꯨꯒꯁꯨ ꯊꯕꯛ ꯆꯠꯂꯨꯔꯕꯅꯤ꯫ ꯃꯣꯏꯅ ꯇꯧꯔꯤ ꯊꯕꯛꯁꯤꯕꯨ ꯀꯔꯤ ꯊꯕꯛꯅꯣ? ꯀꯩꯁꯨ ꯅꯠꯇꯦꯗ꯫ ꯁꯣꯝꯗꯒꯤ ꯏꯟꯗꯤꯌꯥꯗꯒꯤ ꯄꯣꯠ ꯆꯩ ꯀꯌꯥ ꯃ꯭ꯌꯥꯟꯃꯥꯔꯔꯣꯝꯗ ꯄꯨꯁꯟꯕꯩ ꯋꯥꯅꯤ꯫ ꯑꯇꯥꯒꯨꯝꯕ, ꯃꯣꯏꯗꯥꯒꯨꯝꯕ, ꯇꯤꯜꯍꯧ ꯆꯅꯝꯒꯨꯝꯕ ꯉꯥꯛꯇꯅꯤꯗ꯫ ꯑꯇꯩꯗꯤ ꯀꯩꯁꯨ ꯌꯥꯎꯕ ꯅꯠꯇꯦꯗ꯫ ꯑꯗꯨꯗꯤ ꯇꯃꯨꯔꯣꯝꯗꯒꯤꯁꯨ ꯇꯤꯜꯍꯧ ꯆꯅꯝ ꯄꯨꯊꯣꯛꯇꯨꯅ ꯑꯩꯈꯣꯏ ꯁꯣꯝꯗ ꯆꯥꯅꯔꯤꯁꯤꯗꯤ? ꯑꯗꯨꯕꯨꯗꯤ ꯃꯣꯏꯒ ꯑꯩꯈꯣꯏꯒ ꯃꯍꯥꯎ ꯃꯥꯟꯅꯗꯦꯗ꯫ ꯑꯩꯈꯣꯏꯒꯤꯁꯤꯅ ꯈꯔ ꯇꯥꯡꯕ, ꯃꯈꯣꯏꯒꯤꯗꯨꯅ ꯈꯔ ꯍꯣꯡꯕ꯫ ꯑꯩꯈꯣꯏꯒꯤꯁꯦ ꯑꯃꯨꯛ ꯃꯈꯣꯏ ꯑꯁꯣꯝꯗ ꯃ꯭ꯌꯥꯟꯃꯥꯔꯗ ꯄꯥꯝꯕꯖꯥꯠꯅꯤꯗ꯫ ꯑꯣ, ꯑꯁꯤꯗ ꯒꯥꯔꯤ ꯑꯃ ꯈꯥꯝꯃꯤ꯫ ꯑꯁꯤ ꯒꯥꯔꯤꯁꯤ ꯑꯣꯏꯔꯤꯖꯥꯠꯂꯥ? ꯃꯥꯅꯤ, ꯃꯥꯅꯤ, ꯑꯁꯤꯅꯤ꯫ ꯂꯥꯛꯑꯣ, ꯀꯨꯝꯃꯒ ꯍꯪꯁꯤ ꯂꯥꯛꯑꯣ꯫ ओ ठाकुर जी, गाड़ी को क्या हो गया? अरे सोमेन, तुम आ गया? ठीक है, ठीक है, तुम आ गया तो ठीक है। अरे सोमेन, तुम्हारे गाड़ी में ये सामान सब डालना है। ये गाड़ी तो यहाँ खराब हो गया। अरे जल्दी करो, जल्दी। इबोमचा, इधर आओ, इधर आओ। तुम भी थोड़ा मदद करो। तुम भी थोड़ा हाथ दे दो ना। हाँ, हाँ, ठीक है। ꯑꯗꯨꯗꯤ ꯃꯣꯏ ꯒꯥꯔꯤꯗ ꯌꯥꯎꯔꯤꯕ ꯄꯣꯠ ꯆꯩꯁꯤꯡꯁꯦ, ꯃꯁꯤ ꯑꯩꯒꯤ ꯒꯥꯔꯤꯁꯤꯗ ꯈꯔ ꯊꯥꯡꯖꯟꯃꯤꯟꯅ ꯇꯥꯔꯦ꯫ ꯍꯣꯏ꯫ ꯁꯤꯗꯤ ꯕꯣꯛꯁ ꯕꯣꯛꯁ ꯉꯥꯛꯇꯅꯤꯅ꯫ ꯁꯤꯗꯤ ꯀꯃꯥꯏ ꯇꯧꯕ? ꯌꯥꯅꯤ꯫ ꯃꯊꯛꯇ ꯃꯣꯏ ꯃꯤ ꯑꯃꯅꯤ ꯂꯩꯍꯜꯂꯁꯤ꯫ ꯑꯩꯈꯣꯏꯅꯤꯅ ꯃꯈꯥꯗ ꯑꯣꯛꯑꯒ ꯒꯥꯔꯤꯁꯤꯗ ꯑꯃꯨꯛ ꯊꯥꯡꯒꯠꯂꯁꯤ꯫ ꯍꯣꯏ꯫ ꯑꯁ, ꯁꯤꯗꯤ ꯂꯨꯝꯈ꯭ꯔꯦꯗ꯫ ꯁꯤꯕꯨ ꯀꯔꯤꯅꯣ? ꯑꯩꯅ ꯉꯁꯥꯏ ꯍꯥꯏꯕꯗꯨꯅꯦꯃꯤ, ꯃꯣꯏꯗꯥꯒꯨꯝꯕ, ꯑꯇꯥꯒꯨꯝꯕ, ꯁꯣꯝꯒꯤ ꯏꯟꯗꯤꯌꯥꯒꯤ ꯄꯣꯠ ꯉꯥꯛꯇꯅꯦꯃꯤ꯫ ꯑꯗꯨ ꯁꯤꯕꯨ ꯕꯣꯔꯥꯗ ꯍꯥꯞꯄ ꯌꯥꯗ꯭ꯔꯣ? ꯁꯤ ꯕꯣꯛꯁ ꯑꯆꯧ ꯑꯆꯧꯕꯁꯤꯗ ꯍꯥꯞꯄꯤꯁꯤꯕꯨ ꯀꯔꯤꯒꯤꯅꯣ? ꯃꯣꯏ ꯑꯁꯣꯝꯗ ꯌꯣꯟꯕꯗ ꯅꯨꯡꯉꯥꯏꯅꯕꯅꯦ ꯍꯥꯏꯕꯅꯤ꯫ ꯃꯣꯏ ꯑꯁꯣꯝꯗ ꯄꯣꯠ ꯆꯩꯁꯤꯡꯁꯤ ꯕꯣꯔꯥꯗ ꯄꯨꯔꯗꯤ ꯅꯨꯡꯉꯥꯏꯇꯦ꯫ ꯑꯁꯨꯝꯅ ꯏꯕꯣꯝꯆꯥꯒ ꯊꯥꯔꯛꯂꯤꯕ ꯇ꯭ꯔꯛ ꯑꯗꯨ ꯑꯃꯗꯤ ꯍꯥꯟꯅ ꯂꯩꯔꯝꯂꯤꯕ ꯒꯥꯔꯤ ꯑꯗꯨꯗꯒꯤ ꯕꯣꯛꯁꯁꯤꯡ ꯑꯗꯨ ꯑꯅꯧꯕ ꯄꯨꯔꯛꯄ ꯇ꯭ꯔꯛ ꯑꯗꯨꯗ ꯃꯊꯪ ꯃꯊꯪ ꯍꯥꯞꯂꯝꯃꯤ꯫ ꯃꯁꯤꯒꯤ ꯃꯇꯨꯡꯗ ꯄꯣꯠ ꯆꯩꯁꯤꯡꯗꯨ ꯍꯥꯞꯄ ꯂꯣꯏꯔꯕ ꯃꯇꯨꯡꯗ ꯔꯥꯖ ꯕꯤꯍꯥꯔꯤꯒꯤ ꯃꯔꯤ ꯃꯇꯥ ꯊꯥꯀꯨꯔ, "अरे सोमेन, उसको बोल दो, यहाँ से इम्फाल तक चले जाए, ठीक है? हैं? तुम और ये पहले का ड्राइवर है ना, ये साथ में जाना है, ठीक है?" "ठीक है ठाकुर जी, मैं बता दूंगा।" "ꯑꯩꯈꯣꯏ ꯆꯠꯄ ꯇꯥꯔꯦ꯫ ꯑꯗꯣ ꯁꯤꯒꯤ ꯂꯝꯕꯤꯗ ꯊꯣꯔꯛꯄ ꯚꯦꯟꯅꯤ ꯈꯪꯗꯦ, ꯒꯥꯔꯤ ꯑꯇꯩ ꯑꯇꯩꯗ ꯏꯝꯐꯥꯜ ꯌꯧꯅꯕ ꯊꯣꯛꯈ꯭ꯔꯣꯏ꯫" "ꯑꯁ, ꯐꯔꯛꯇꯤ ꯇꯥꯏꯍꯦ꯫ ꯂꯝꯕꯤꯁꯤꯗꯕꯨ ꯒꯥꯔꯤ ꯇꯣꯡꯒꯦ ꯌꯥꯗꯣꯏꯖꯥꯠꯂꯥ?" "ꯑꯦ, ꯌꯥꯅꯤ, ꯌꯥꯅꯤ꯫ ꯒꯥꯔꯤ ꯑꯗꯨꯝ ꯈꯥꯝꯃꯣ꯫ ꯚꯦꯟ ꯂꯥꯛꯀꯅꯤ, ꯑꯇꯩ ꯑꯇꯩ ꯏꯝꯐꯥꯜ ꯊꯣꯛꯄ ꯒꯥꯔꯤ ꯑꯃ ꯂꯥꯛꯀꯅꯤ꯫ ꯑꯗꯨ ꯑꯗꯨꯝ ꯇꯣꯡꯉꯦ ꯌꯥꯅꯤ, ꯚꯔꯥ ꯈꯔ ꯄꯤꯔꯒ꯫" "ꯍꯣꯏ, ꯍꯣꯏ꯫ ꯐꯔꯦ ꯑꯗꯨꯗꯤ꯫ ꯑꯗꯨꯗꯤ ꯑꯩꯈꯣꯏ ꯆꯠꯂꯨꯈꯤꯒꯦ꯫" "अरे सोमेन, जल्दी करो। अरे टाइम खराब हो गया है। अरे सोमेन, जल्दी करो, जल्दी, जल्दी करो।" "हाँ ठाकुर जी, चलो, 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 जल्दी करो, जल्दी करो, जल्दी करो। अरे तुम यहाँ गाड़ी रोक करके इम्फाल में जाना, ठीक है? हाँ, तुम राज बिहारी को ठीक तरह से बता दो, हम उसी ट्रक में मोरे गया है, ठीक है? हाँ जी। अरे ठीक है। अरे, अरे सोमेन, चलो, गाड़ी चलो, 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 चलो।" ꯑꯁ, ꯇꯧꯔꯤꯁꯤꯕꯨ, ꯅꯨꯡꯁꯥꯅ ꯃꯔꯣꯝ ꯁꯥꯔꯤꯕ, ꯒꯥꯔꯤꯁꯨ ꯑꯃꯠꯇ ꯂꯥꯛꯇꯦ꯫ ꯃꯣꯏꯒꯤ ꯇ꯭ꯔꯛꯁꯤꯅ ꯌꯥꯗꯦꯅ ꯁꯤꯗ ꯈꯥꯝ ꯂꯩꯔꯦ꯫ ꯁꯤꯒꯤ ꯗ꯭ꯔꯥꯏꯚꯔꯗꯨꯁꯨ ꯊꯝꯃꯝꯗꯦ꯫ ꯗ꯭ꯔꯥꯏꯚꯔꯗꯨꯁꯨ ꯄꯨꯔ ꯆꯠꯈꯤ꯫ ꯑꯩꯒ ꯂꯥꯛꯃꯤꯟꯅꯔꯤꯕ ꯗ꯭ꯔꯥꯏꯚꯔꯁꯤꯁꯨ, ꯃꯥꯗꯤ ꯁꯨꯃꯥꯏꯅ ꯃꯃꯥꯡꯗꯁꯨ ꯆꯠꯂꯦ ꯍꯥꯏꯔꯤ꯫ ꯑꯁ, ꯀꯔꯤꯅꯣ ꯃꯣꯏ ꯄꯣꯠꯇꯨꯕꯨ ꯌꯥꯝ ꯂꯨꯝꯕꯩ ꯋꯥꯅꯤ꯫ ꯒꯥꯔꯤꯁꯦ ꯂꯥꯛꯇ꯭ꯔꯦꯅꯦ꯫" ꯑꯁꯨꯝꯅ ꯏꯕꯣꯝꯆꯥ ꯂꯝꯕꯤ ꯑꯗꯨꯗ ꯒꯥꯔꯤ ꯉꯥꯏꯔꯝꯃꯤ꯫ ꯑꯃꯔꯣꯝꯗ ꯏꯟꯁꯄꯦꯛꯇꯔ ꯇꯌꯥꯏꯒꯤ ꯇꯤꯝ ꯑꯗꯨ ꯏꯕꯣꯝꯆꯥꯅ ꯂꯩꯔꯤꯕ ꯃꯐꯝ ꯑꯗꯨ ꯌꯧꯁꯤꯜꯂꯛꯏ ꯑꯃꯗꯤ ꯃꯐꯝ ꯑꯗꯨ ꯍꯦꯟꯗꯣꯛꯇꯨꯅ ꯆꯠꯂꯝꯃꯤ꯫ "ꯒꯥꯡꯃꯩ!" "ꯁꯔ!" "ꯒꯥꯔꯤꯗꯨ ꯈꯥꯝꯃꯨ, ꯒꯥꯔꯤꯗꯨ ꯈꯥꯝꯃꯨ!" "ꯁꯔ, ꯀꯔꯤ ꯇꯧꯔꯒꯦ, ꯁꯔ?" "ꯒꯥꯔꯤꯗꯨ ꯃꯃꯥꯏ ꯂꯩꯔꯒ ꯊꯨꯅ ꯆꯠꯂꯨ꯫ ꯌꯥꯝ ꯊꯨꯅ, ꯀ꯭ꯋꯤꯛ, ꯀ꯭ꯋꯤꯛ, ꯌꯥꯝ ꯊꯨꯅ!" "ꯁꯔ, ꯀꯔꯤ ꯇꯧꯔꯒꯦ, ꯁꯔ?" "ꯑꯩꯅ ꯍꯥꯏꯔꯤꯁꯤꯅꯤꯅꯦ, ꯒꯥꯔꯤꯗꯨ ꯃꯃꯥꯏ ꯊꯨꯅ ꯂꯩꯌꯨꯅꯦ!" "ꯐꯒꯅꯤ, ꯁꯔ꯫" "ꯊꯧꯖꯤꯜꯂꯨ꯫ ꯍꯧꯖꯤꯛ ꯂꯝꯕꯤꯗ ꯈꯥꯝꯍꯧꯔꯤꯕ ꯇ꯭ꯔꯛꯇꯣ MN014483ꯅꯤ꯫ ꯍꯧꯖꯤꯛ ꯈꯥꯝꯍꯧꯔꯤꯕ ꯒꯥꯔꯤꯗꯣ ꯌꯥꯝ ꯊꯨꯅ ꯊꯧꯖꯤꯜꯂꯨ꯫ ꯃꯅꯥꯛ ꯑꯗꯨꯗ ꯃꯤ ꯑꯃꯁꯨ ꯂꯦꯞꯍꯧꯒꯅꯤ꯫ ꯃꯤ ꯑꯗꯨ ꯆꯦꯟꯈꯤꯕ ꯌꯥꯗꯦ꯫ ꯌꯥꯝ ꯊꯨꯅ ꯊꯧꯖꯤꯜꯂꯨ꯫" "ꯐꯒꯅꯤ, ꯁꯔ꯫" "ꯄꯨꯂꯤꯁ ꯒꯥꯔꯤꯅꯤ꯫ ꯍꯧꯖꯤꯛꯈꯛꯇ ꯊꯧꯈꯤꯕꯗꯨ ꯑꯃꯨꯛ ꯍꯜꯂ ꯊꯧꯔꯛꯏꯁꯤꯅ ꯀꯩꯒꯤꯅꯣ? ꯑꯩ ꯑꯃꯨꯛ ꯁꯤꯗ ꯂꯦꯞꯄꯁꯤꯗ ꯅꯍꯥꯔꯣꯟꯅꯤ ꯀꯥꯏꯅ ꯑꯃꯨꯛ ꯍꯥꯏꯔꯛꯇꯣꯏ ꯖꯥꯠꯂꯥ? ꯍꯩ, ꯍꯩ, ꯁꯤꯗ ꯂꯥꯎ, ꯁꯤꯗ ꯂꯥꯎ꯫" "ꯁꯔ, ꯑꯩꯕꯨꯔꯣ?" "ꯃꯥꯅꯤꯅꯦ, ꯁꯤꯗ ꯀꯅꯥ ꯂꯩꯒꯦ? ꯁꯤ ꯂꯝꯍꯥꯡꯁꯤꯗ ꯀꯅꯥ ꯂꯩꯒꯦ? ꯁꯤ ꯂꯥꯎ, ꯁꯤ ꯆꯪꯁꯤꯜꯂꯣ꯫" "ꯁꯔ, ꯀꯔꯤ ꯍꯥꯏꯕꯤꯒꯗꯕ?" "ꯅꯪ ꯅꯃꯤꯡ ꯀꯔꯤ?" "ꯁꯔ, ꯏꯕꯣꯝꯆꯥ ꯀꯧꯋꯤ, ꯁꯔ꯫" "ꯍꯣꯏ, ꯒꯥꯔꯤꯁꯤ ꯆꯦꯛ ꯇꯧ꯫" "ꯁꯔ, ꯀꯔꯤ ꯂꯩꯔꯒꯦ, ꯁꯔ?" "ꯀꯔꯤ ꯂꯩꯔꯒꯦ ꯀꯥꯏꯅ? ꯁꯤꯒꯤ ꯒꯥꯔꯤꯁꯤꯒꯤ ꯈꯣꯡꯒꯨꯜ ꯑꯩꯈꯣꯏ ꯂꯤꯔꯛꯏꯅꯤ꯫ ꯁꯤ ꯒꯥꯔꯤꯁꯤꯒꯤ ꯗ꯭ꯔꯥꯏꯚꯔꯁꯤ ꯅꯪꯂꯥ?" "ꯑꯁ, ꯅꯠꯇꯦ, ꯁꯔ꯫ ꯑꯩꯗꯤ ꯑꯇꯣꯞꯄ ꯒꯥꯔꯤ ꯑꯃꯗ ꯂꯥꯛꯆꯕꯅꯤ, ꯁꯔ꯫" "ꯑꯩ, ꯅꯆꯤꯟ ꯊꯤꯒꯅꯨ꯫ ꯀꯔꯤꯒꯤ ꯅꯆꯤꯟ ꯊꯤꯔꯤꯅꯣ?" "ꯁꯔ, ꯑꯁꯦꯡꯕꯅꯤ, ꯁꯔ꯫ ꯁꯔ, ꯑꯩꯗꯤ ꯍꯣꯇꯦꯜ ꯐꯝꯕ ꯌꯥꯎꯖꯕꯅꯤ꯫ ꯑꯩꯈꯣꯏꯒꯤ ꯍꯣꯇꯦꯜꯒꯤ ꯃꯄꯨꯅ ꯂꯝꯕꯤꯗ ꯒꯥꯔꯤ ꯌꯥꯗ꯭ꯔꯦ, ꯒꯥꯔꯤꯗꯨꯒꯤ ꯃꯍꯨꯠ ꯁꯤꯟꯅꯅꯕꯅꯦꯅ ꯒꯥꯔꯤ ꯑꯃ ꯄꯨꯔꯒ ꯂꯥꯛꯆꯕꯅꯤ꯫" "ꯀꯔꯤ? ꯑꯗꯨꯗꯤ ꯅꯪꯅ ꯄꯨꯔꯛꯄ ꯒꯥꯔꯤꯗꯨꯗꯤ?" "ꯁꯔ, ꯍꯧꯖꯤꯛ ꯍꯧꯖꯤꯛ ꯆꯠꯈꯤꯕꯗ ꯉꯥꯏꯔꯤ꯫ ꯍꯧꯖꯤꯛ ꯍꯧꯖꯤꯛ ꯆꯠꯈꯤꯕꯗ ꯉꯥꯏꯔꯤ꯫" "ꯑꯩ, ꯁꯦꯡꯅ ꯍꯥꯏꯌꯨ꯫ ꯒꯥꯔꯤ ꯑꯗꯨꯒꯤ ꯃꯅꯨꯡꯗ ꯌꯥꯎꯕ ꯅꯨꯄꯤ 12, ꯑꯗꯨꯒ ꯒꯥꯔꯤ ꯑꯗꯨꯗ ꯇꯣꯡꯈꯤꯕ ꯃꯤꯁꯤꯡ ꯀꯅꯥ ꯀꯅꯥꯅꯣ ꯍꯥꯏꯌꯨ꯫ ꯍꯥꯏꯌꯨ꯫ ꯀꯅꯥ ꯀꯅꯥꯅꯣ ꯍꯥꯏꯌꯨ꯫" "ꯁꯔ, ꯅꯨꯄꯤ 12ꯗꯤ ꯇꯣꯡꯈꯤꯗꯤꯌꯦ, ꯁꯔ꯫ ꯃꯣꯏ ꯍꯥꯟꯅ ꯒꯥꯔꯤꯗꯨꯗ ꯌꯥꯎꯔꯝꯕ ꯑꯔꯨꯝꯕ ꯄꯣꯠ ꯆꯩ, ꯕꯣꯛꯁ ꯕꯣꯛꯁ ꯆꯟꯕ ꯈꯔ, ꯃꯗꯨ ꯒꯥꯔꯤꯁꯤꯗ ꯍꯥꯞꯄꯒ ꯃꯈꯣꯏ ꯊꯧꯔꯒ ꯆꯠꯈꯤꯕꯅꯤ꯫ ꯑꯗꯨꯒ ꯑꯩꯒ ꯂꯥꯛꯃꯤꯟꯅꯕ ꯗ꯭ꯔꯥꯏꯚꯔ ꯑꯗꯨꯅ ꯁꯣꯃꯦꯟ ꯀꯧꯏ꯫ ꯑꯗꯨꯒ ꯃꯈꯣꯏꯒꯤ ꯍꯥꯟꯅꯒꯤ ꯗ꯭ꯔꯥꯏꯚꯔ ꯑꯗꯨꯗꯤ ꯑꯩꯗꯤ ꯃꯃꯤꯡ ꯈꯪꯖꯗꯦ꯫ ꯑꯗꯨꯒ ꯃꯗꯨꯒꯤ ꯃꯅꯨꯡꯗ ꯔꯥꯖꯕꯤꯍꯥꯔꯤꯒꯤ ꯃꯔꯤ ꯃꯇꯥ, ꯊꯥꯀꯨꯔ ꯀꯧꯕ ꯑꯃ ꯌꯥꯎꯏ, ꯑꯗꯨꯒ ꯃꯈꯣꯏ ꯑꯅꯤ ꯑꯃꯁꯨ ꯌꯥꯎꯏ꯫" "ꯑꯣ, ꯑꯗꯨꯗꯤ ꯅꯪꯗꯤ ꯊꯕꯛꯁꯤ ꯇꯧꯕ ꯀꯌꯥꯝ ꯀꯨꯏꯔꯕ?" "ꯁꯥꯔ, ꯀꯔꯤꯅꯣ ꯍꯥꯏꯕꯤꯔꯤꯗꯨꯕꯨ ꯁꯥꯔ? ꯑꯩꯗꯤ ꯍꯣꯇꯦꯜ ꯐꯝꯕ ꯌꯥꯎꯖꯕꯅꯤ ꯁꯥꯔ, ꯑꯗꯨꯁꯨ ꯔꯥꯁꯕꯤꯍꯥꯔꯤꯒꯤꯗ꯫" "ꯀꯔꯤꯒꯤꯅꯣ ꯅꯪꯅ ꯑꯁꯨꯛ ꯌꯥꯝꯅ ꯑꯣꯏꯗꯕ ꯉꯥꯡꯉꯤꯁꯤꯕꯣ? ꯑꯁꯦꯡ ꯑꯁꯦꯡꯕꯗꯨ ꯀꯣꯛ ꯍꯥꯏꯔ ꯂꯣꯏꯔꯦ꯫ ꯅꯪꯅ ꯃꯐꯝ ꯑꯁꯤꯗ ꯒꯥꯔꯤꯗꯨ ꯄꯨꯔꯛꯑꯦ, ꯒꯥꯔꯤ ꯑꯗꯨꯗ ꯅꯨꯄꯤ 12ꯗꯨ ꯍꯥꯞꯆꯤꯜꯂꯒ ꯃꯤꯑꯣꯏꯁꯤꯡ ꯑꯗꯨꯒ ꯇꯃꯨꯗ ꯆꯠꯈ꯭ꯔꯦ ꯁꯤ ꯅꯠꯇ꯭ꯔꯣ? ꯑꯗꯨꯒ ꯅꯪꯅ ꯍꯣꯇꯦꯜ ꯐꯝꯕꯅꯤ ꯈꯣꯠꯄꯅꯤꯅ ꯑꯣꯏꯗ ꯄꯥꯗꯕ ꯉꯥꯡꯉꯤ ꯃꯔꯝꯁꯤ ꯀꯩꯒꯤꯅꯣ?" "ꯁꯥꯔ, ꯁꯥꯔ, ꯑꯁꯦꯡꯕꯅꯤ ꯁꯥꯔ, ꯑꯩꯅ ꯍꯥꯏꯖꯔꯤꯕꯁꯤ ꯑꯁꯦꯡꯕꯅꯤ꯫" "ꯑꯩ, ꯅꯊ꯭ꯋꯥꯏꯗꯨ ꯃꯥꯡꯒꯦꯔꯣ? ꯅꯊ꯭ꯋꯥꯏꯗꯨ ꯃꯥꯡꯒꯦꯔꯣ? ꯑꯁꯦꯡ ꯑꯁꯦꯡꯕꯗꯨ ꯁꯦꯡꯅ ꯍꯥꯏ ꯌꯥꯗ꯭ꯔꯣ? ꯑꯩꯈꯣꯏꯅ ꯊꯤꯔꯛꯏꯕ ꯒꯥꯔꯤꯁꯤꯒ ꯅꯪꯒ ꯄꯨꯟꯅ ꯐꯥꯃꯤꯟꯅꯔꯕ ꯐꯥꯎꯕꯗ ꯅꯪꯅ ꯍꯧꯖꯤꯛ ꯐꯥꯎꯕ ꯑꯣꯏꯗꯕ ꯉꯥꯡꯉꯤ ꯃꯔꯝ ꯀꯩꯒꯤꯅꯣ? ꯍꯥ? ꯑꯩꯈꯣꯏꯅ ꯇꯧꯔꯤꯕꯁꯦ ꯅꯨꯄꯤ ꯃꯆꯥ 12ꯗꯨꯒꯤ ꯄꯨꯟꯁꯤ ꯀꯟꯒꯗꯧꯔꯤꯕꯅꯤ꯫ ꯍ꯭ꯌꯨꯃꯦꯟ ꯇ꯭ꯔꯥꯐꯤꯀꯤꯡ ꯌꯥꯝꯅ ꯂꯨꯕ ꯀꯦꯁ꯫ ꯅꯄꯨꯟꯁꯤ ꯆꯨꯞꯄ ꯖꯦꯜꯗ ꯂꯩꯒꯗꯧꯔꯤꯕꯅꯤꯅꯦ꯫ ꯌꯥꯝꯅ ꯁꯦꯡꯅ ꯍꯥꯏꯌꯨ, ꯌꯥꯝꯅ ꯁꯦꯡꯅ ꯍꯥꯏꯌꯨ꯫" "ꯁꯥꯔ, ꯑꯁꯦꯡꯕꯅꯦ ꯑꯩꯅ ꯍꯥꯏꯖꯔꯤꯕꯁꯤ ꯁꯥꯔ꯫ ꯑꯩꯗꯤ ꯔꯥꯁꯕꯤꯍꯥꯔꯤꯒꯤ ꯍꯣꯇꯦꯜꯗ ꯆꯍꯤ 15ꯔꯣꯝ ꯊꯕꯛ ꯇꯧꯖꯔꯕꯅꯤ ꯁꯥꯔ꯫ ꯃꯍꯥꯛꯅ ꯇ꯭ꯔꯛ ꯑꯗꯨꯒ ꯆꯠꯇꯕ ꯌꯥꯗꯦ ꯍꯥꯏꯔꯛꯄꯗꯒꯤ ꯑꯩ ꯃꯐꯝ ꯑꯁꯤꯗ ꯂꯥꯛꯄꯅꯤ ꯁꯥꯔ꯫" "ꯅꯪꯒꯤ ꯋꯥꯁꯦ ꯑꯁꯦꯡꯕ꯭ꯔꯣ?" "ꯁꯥꯔ, ꯃꯥꯅꯦ, ꯑꯁꯦꯡꯕꯅꯤ ꯁꯥꯔ꯫ ꯊꯥꯖꯗ꯭ꯔꯒ ꯁꯥꯔ, ꯑꯩꯒꯤ ꯍꯣꯇꯦꯜꯒꯤ ꯃꯄꯨ ꯔꯥꯁꯕꯤꯍꯥꯔꯤꯒꯤ ꯅꯝꯕꯔꯁꯤꯗ ꯌꯥꯎꯔꯤ ꯁꯥꯔ꯫ ꯁꯤꯗ ꯀꯣꯜ ꯇꯧꯔꯒ ꯍꯪꯕꯤꯌꯨ꯫" "ꯉꯥꯏꯈꯣ, ꯅꯪꯅ ꯀꯣꯜ ꯇꯧꯔꯒ ꯍꯪꯒꯗꯕꯅꯤ꯫ ꯑꯗꯨꯒ ꯅꯪ ꯄꯨꯂꯤꯁꯅ ꯐꯥꯔꯦ ꯍꯥꯏꯕ ꯌꯥꯔꯣꯏ꯫ ꯑꯗꯨꯒ ꯃꯈꯣꯏꯅ ꯆꯠꯂꯤꯕꯗꯨ ꯀꯔꯤ ꯂꯝꯗꯅꯣ? ꯑꯗꯨꯒ ꯄꯨꯡ ꯀꯌꯥꯗ ꯃꯅꯤꯄꯨꯔ ꯊꯥꯗꯣꯛꯑ ꯆꯠꯈꯤꯅꯤ? ꯅꯪꯅ ꯑꯩꯈꯣꯏ ꯃꯥꯡꯗ ꯍꯪꯒꯗꯕꯅꯤ꯫ ꯃꯥꯅ ꯈꯨꯝꯃꯛꯄꯗꯣ ꯑꯩꯈꯣꯏ ꯇꯥꯒꯦ꯫ ꯑꯗꯨꯗꯤ ꯅꯪꯒꯤ ꯍꯣꯇꯦꯜꯒꯤ ꯀꯥꯔꯗ ꯌꯥꯎꯕ꯭ꯔꯣ?" "ꯁꯥꯔ, ꯀꯥꯔꯗꯁꯤꯗ ꯂꯩꯔꯦ꯫" "ꯁꯟꯇꯣꯁ꯫" "ꯁꯥꯔ꯫" "ꯄꯥꯎ ꯄꯤꯈꯣ, ꯍꯣꯇꯦꯜ ꯑꯁꯤ ꯀꯣꯏꯁꯤꯜꯂꯒ ꯊꯝꯃꯣ ꯍꯥꯏꯖꯧ꯫" "ꯐꯪꯅꯤ ꯁꯥꯔ꯫" "ꯑꯩ ꯐꯣꯟꯗꯨ ꯇꯧ꯫ ꯄꯨꯂꯤꯁꯅ ꯐꯥꯔꯦ ꯍꯥꯏꯅ ꯍꯥꯏꯇꯥꯔꯒꯗꯤ ꯅꯪ ꯑꯐꯕ ꯑꯣꯏꯔꯣꯏ꯫" "ꯁꯥꯔ, ꯑꯩꯕꯨ ꯊꯥꯖꯕꯤꯌꯨ ꯁꯥꯔ꯫ ꯑꯩꯗꯤ ꯌꯥꯝꯅ ꯆꯝꯅ ꯍꯤꯡꯖꯕ ꯃꯤꯅꯤ ꯁꯥꯔ꯫ ꯇꯁꯦꯡꯅ ꯑꯩꯗꯤ ꯇ꯭ꯔꯛ ꯑꯗꯨꯒ ꯁꯤ ꯐꯥꯎꯕ ꯆꯠꯃꯤꯟꯅꯧ ꯍꯥꯏꯗꯨꯅ ꯂꯥꯛꯈꯤꯕꯅꯤ ꯁꯥꯔ꯫" "ꯀꯣꯜ ꯇꯧ꯫ ꯌꯥꯝ ꯊꯨꯅ ꯀꯣꯜ ꯇꯧ꯫" "ꯐꯅꯤ ꯁꯥꯔ꯫" ꯍꯜꯂꯣ, ꯍꯜꯂꯣ ꯚꯩꯌꯥ꯫ ꯍꯜꯂꯣ꯫ ꯑꯔꯦ ꯏꯕꯣꯝꯆꯥ, ꯑꯁꯤ ꯀꯔꯤ ꯇꯧꯔꯦ? ꯑꯁꯤ ꯅꯪ ꯑꯩꯒꯤ ꯃꯔꯤ ꯃꯇꯥ ꯊꯥꯀꯨꯔꯒ ꯊꯦꯡꯅꯕꯔꯣ? ꯚꯩꯌꯥ, ꯃꯈꯣꯏꯒ ꯊꯦꯡꯅꯔꯤ꯫ ꯃꯈꯣꯏ ꯍꯧꯖꯤꯛ ꯍꯧꯖꯤꯛ ꯆꯠꯈ꯭ꯔꯦ꯫ ꯑꯔꯦ, ꯑꯗꯨꯗꯤ ꯌꯥꯝꯅ ꯐꯔꯦꯀꯣ꯫ ꯑꯁꯤ ꯅꯪ ꯏꯝꯐꯥꯜ ꯌꯧꯕ ꯒꯥꯔꯤꯗ ꯂꯥꯛꯎ꯫ ꯑꯗꯨꯒ ꯍꯣꯇꯦꯜꯗ ꯊꯕꯛ ꯌꯥꯝꯅ ꯂꯩꯔꯦꯀꯣ꯫ ꯑꯗꯨꯒ ꯂꯝꯕꯤꯗ ꯈꯥꯝꯗꯨꯅ ꯂꯩꯕ ꯒꯥꯔꯤꯗꯨ ꯊꯣꯡ ꯐꯖꯅ ꯂꯣꯟꯁꯤꯜꯂꯕ꯭ꯔꯥ? ꯍꯣꯏ ꯚꯩꯌꯥ, ꯊꯣꯡꯗꯤ ꯂꯣꯏꯅ ꯂꯣꯜꯂꯒ ꯗ꯭ꯔꯥꯏꯚꯔꯅ ꯁꯣ ꯄꯨꯗꯨꯅ ꯆꯠꯈ꯭ꯔꯦ꯫ ꯑꯗꯨ ꯌꯥꯝꯅ ꯐꯔꯦ꯫ ꯅꯪ ꯃꯐꯝ ꯑꯗꯨꯗ ꯌꯥꯝꯅ ꯀꯨꯏꯅ ꯂꯩꯒꯅꯨ꯫ ꯑꯁꯤ ꯏꯝꯐꯥꯜ ꯌꯧꯕ ꯒꯥꯔꯤ ꯑꯃ ꯇꯣꯡꯉꯒ ꯅꯪ ꯏꯝꯐꯥꯜ ꯌꯧꯅꯕ ꯂꯥꯛꯎ꯫ ꯑꯁꯤ ꯌꯥꯔꯦꯀꯣ? ꯍꯣꯏ ꯚꯩꯌꯥ꯫ ꯑꯗ ꯚꯩꯌꯥ, ꯒꯥꯔꯤꯗꯨꯕꯨ ꯀꯗꯥꯏꯗꯅꯣ ꯃꯈꯣꯏꯅ ꯆꯠꯂꯤꯗꯨꯕꯨ? ꯑꯁꯤ ꯀꯔꯤ ꯇꯧꯔꯦ? ꯀꯔꯤꯒꯤ ꯅꯪ ꯃꯗꯨꯒꯤ ꯋꯥꯍꯪꯗꯨ ꯐꯣꯟꯗ ꯍꯪꯉꯤ? ꯍꯥ? ꯑꯁꯤ ꯑꯩꯒꯤ ꯅꯥꯛꯇ ꯂꯥꯛꯑꯒ ꯋꯥꯔꯤꯗꯨ ꯍꯪꯕ ꯌꯥꯗ꯭ꯔꯣ? ꯑꯁꯤ ꯊꯕꯛ ꯑꯔꯨꯕ ꯑꯃꯒꯤꯗꯃꯛꯇ ꯃꯈꯣꯏ ꯆꯠꯈꯤꯕꯅꯤꯀꯣ꯫ ꯚꯩꯌꯥ, ꯒꯥꯔꯤꯗꯨꯗ ꯄꯣꯠ ꯑꯔꯨꯝ ꯑꯔꯨꯝꯕ ꯀꯌꯥ ꯃꯔꯨꯝ ꯌꯥꯎꯏ꯫ ꯑꯗꯨꯒꯤ ꯄꯣꯠ ꯆꯩꯁꯤꯡꯗꯨꯕꯨ ꯀꯔꯤ ꯀꯔꯤ ꯄꯣꯠꯅꯣ? ꯑꯁꯤ ꯏꯕꯣꯝꯆꯥ, ꯀꯔꯤꯅꯣ ꯅꯪꯅ ꯐꯣꯟꯗ ꯍꯪꯕꯁꯤ? ꯑꯁꯤ ꯅꯪꯅ ꯀꯔꯤꯒꯤ ꯐꯣꯟꯗ ꯑꯗꯨꯝ ꯍꯪꯕꯅꯣ ꯍꯥꯏꯕ? ꯑꯁꯤ ꯂꯥꯛꯑꯒ ꯅꯪꯒ ꯑꯩꯒ ꯋꯥꯔꯤ ꯁꯥꯟꯅꯕ ꯌꯥꯗ꯭ꯔꯣ? ꯑꯁꯤ ꯅꯪꯅ ꯐꯣꯟꯗ ꯍꯪꯉꯕꯗꯤ ꯑꯩꯅ ꯃꯁꯤꯗ ꯋꯥ ꯉꯥꯡꯉꯗꯤ ꯌꯥꯕ꯭ꯔꯣ? ꯍꯥ? ꯑꯗꯨꯗ ꯌꯥꯎꯕꯗꯨ ꯏꯟꯗꯤꯌꯥꯒꯤ ꯄꯣꯠ ꯉꯥꯛꯇꯅꯤꯀꯣ꯫ ꯏꯟꯗꯤꯌꯥꯒꯤ ꯄꯣꯠꯁꯤꯡꯗꯣ ꯃ꯭ꯌꯥꯟꯃꯥꯔꯒꯤ ꯃꯐꯝ ꯀꯌꯥꯗ ꯏꯟꯗꯤꯌꯥꯒꯤ ꯄꯣꯠꯇꯨ ꯌꯣꯟꯕꯒꯤꯅꯤ ꯍꯥꯏꯕ꯫ ꯑꯁꯤ ꯅꯪ ꯒꯥꯔꯤ ꯇꯣꯡꯉꯒ ꯌꯥꯝꯅ ꯊꯨꯅ ꯂꯥꯛꯑꯣꯅꯦ꯫ ꯑꯁꯤ ꯃꯗꯨ ꯅꯪꯅ ꯍꯪꯕꯒꯤ ꯗꯔꯀꯥꯔ ꯂꯩꯇ꯭ꯔꯦ꯫ ꯑꯩꯅ ꯃꯐꯝ ꯑꯗꯨꯗ ꯅꯪꯒ ꯇ꯭ꯔꯛꯀ ꯆꯠꯍꯜꯂꯦꯗꯅ꯫ ꯑꯁꯤ ꯅꯪ ꯌꯥꯝꯅ ꯊꯨꯅ ꯂꯥꯛꯑꯣ꯫ ꯌꯥꯝꯅ ꯊꯨꯅꯀꯣ꯫ ꯄꯤꯔꯣ, ꯐꯣꯟꯗꯣ ꯁꯤꯗ ꯄꯤꯔꯣ꯫ ꯍꯜꯂꯣ, ꯍꯜꯂꯣ, ꯔꯥꯖꯕꯤꯍꯥꯔꯤ꯫ ꯑꯔꯦ, ꯑꯁꯤ ꯀꯅꯥ ꯑꯣꯏꯔꯦ? ꯏꯕꯣꯝꯆꯥ, ꯑꯁꯤ ꯀꯅꯥꯅꯣ? ꯃꯅꯤꯄꯨꯔꯤ ꯉꯥꯡꯕꯁꯤ ꯀꯅꯥꯅꯣ? ꯍꯥ? ꯏꯕꯣꯝꯆꯥ ꯍꯥꯏꯁꯤ ꯀꯅꯥꯅꯣ? ꯏꯕꯣꯝꯆꯥ ꯍꯥꯏꯁꯤ ꯀꯅꯥꯅꯣ? ꯑꯔꯦ, ꯑꯁꯤ ꯐꯣꯟ ꯇꯧꯕꯁꯤ ꯀꯅꯥ ꯑꯣꯏꯔꯦ? ꯑꯩ ꯏꯕꯣꯝꯆꯥ ꯀꯅꯥꯅꯣ ꯈꯪꯗ꯭ꯔꯦꯕ꯫ ꯑꯁꯤ ꯀꯅꯥꯅꯣ? ꯑꯁꯤ ꯑꯩꯉꯣꯟꯗ ꯐꯣꯟ ꯇꯧꯕꯁꯤ ꯀꯅꯥꯔꯥ? ꯍꯥ? ꯑꯁꯤ ꯀꯅꯥ ꯑꯣꯏꯕ꯭ꯔꯥ? ꯔꯥꯖꯕꯤꯍꯥꯔꯤ, ꯉꯁꯤꯗꯤ ꯅꯪꯒꯤ ꯒꯦꯝ ꯂꯣꯏꯔꯦ꯫ ꯅꯪꯅ ꯃꯐꯝ ꯑꯗꯨ ꯊꯥꯗꯣꯛꯇꯨꯅ ꯆꯦꯜꯂꯒꯦ ꯍꯥꯏꯔꯕꯁꯨ, ꯅꯪꯒꯤ ꯍꯣꯇꯦꯜ ꯑꯗꯨꯒꯤ ꯑꯀꯣꯏꯕꯗ ꯑꯩꯈꯣꯏꯒꯤ ꯄꯨꯂꯤꯁ ꯇꯤꯝꯅ ꯀꯣꯏꯁꯤꯟꯗꯨꯅ ꯂꯩꯔꯕꯅꯤ꯫ ꯑꯁꯦꯡꯕꯁꯤꯡꯁꯤ ꯊꯨꯅ ꯍꯥꯏꯌꯨ꯫ ꯆꯠꯈ꯭ꯔꯤꯕ ꯒꯥꯔꯤꯁꯤ ꯀꯔꯝꯕ ꯃꯐꯝꯗ ꯆꯠꯀꯅꯤ? ꯅꯪꯒꯤ ꯅꯔꯥꯜ ꯈꯔ ꯐꯒꯅꯤ꯫ ꯍꯥꯏꯌꯨ, ꯃꯐꯝ ꯑꯁꯤꯗꯒꯤ ꯆꯠꯈꯤꯕ ꯒꯥꯔꯤꯗꯣ ꯀꯔꯝꯕ ꯃꯐꯝꯗꯅꯣ ꯍꯥꯏꯌꯨ꯫ ꯑꯁꯤ ꯅꯪ ꯀꯔꯤ ꯑꯣꯏꯔꯦ? ꯍꯥ? ꯑꯁꯤ ꯅꯪ ꯀꯔꯤ ꯑꯣꯏꯔꯦ? ꯑꯩꯗꯤ ꯀꯔꯝꯕ ꯒꯥꯔꯤ ꯆꯠꯄꯅꯣ ꯑꯩ ꯈꯪꯗ꯭ꯔꯦ꯫ ꯑꯁꯤ ꯅꯪꯅ ꯇꯧꯕ ꯐꯣꯟꯁꯤ ꯔꯣꯡ ꯅꯝꯕꯔ ꯑꯣꯏꯔꯦ꯫ ꯅꯪꯅ ꯍꯥꯏꯕ ꯋꯥꯐꯝꯗꯣ ꯑꯩꯗꯤ ꯀꯔꯤꯃꯠꯇ ꯈꯪꯗ꯭ꯔꯦ꯫ ꯑꯩ ꯐꯣꯟꯁꯤ ꯊꯝꯃꯒꯦꯀꯣ꯫ ꯑꯩ, ꯅꯪ ꯏꯕꯣꯝꯆꯥ ꯈꯪꯗ꯭ꯔꯣ? ꯏꯕꯣꯝꯆꯥꯁꯦ ꯑꯩꯈꯣꯏꯒꯤ ꯈꯨꯠꯇ ꯂꯩꯔꯕꯅꯤ꯫ ꯑꯁꯦꯡꯕꯁꯤꯡꯁꯦ ꯍꯥꯏꯌꯣ꯫ ꯃꯐꯝ ꯑꯁꯤꯗꯒꯤ ꯆꯠꯈꯤꯕꯁꯤꯡꯗꯨ ꯀꯟꯅꯅꯕꯒꯤꯗꯃꯛ ꯑꯁꯦꯡꯕꯗꯣ ꯑꯩꯈꯣꯏꯗ ꯍꯥꯏꯌꯨ꯫ ꯃꯗꯨꯅ ꯅꯪꯒꯤ ꯅꯔꯥꯟ ꯈꯔ ꯐꯒꯅꯤ꯫ ꯑꯔꯦ, ꯑꯩ ꯈꯪꯗ꯭ꯔꯦ꯫ ꯑꯁꯤ ꯑꯩ ꯈꯪꯗ꯭ꯔꯦꯕ꯫ ꯑꯁꯤ ꯏꯕꯣꯝꯆꯥ ꯀꯅꯥꯅꯣ ꯑꯩ ꯈꯪꯗ꯭ꯔꯦ꯫ ꯑꯁꯤ ꯅꯪ ꯀꯔꯤ ꯑꯣꯏꯔꯦꯕ? ꯑꯩ ꯏꯕꯣꯝꯆꯥ ꯀꯅꯥꯅꯣ ꯈꯪꯗ꯭ꯔꯦꯀꯣ꯫ ꯑꯩ ꯐꯣꯟ ꯑꯁꯤ ꯊꯝꯃꯒꯦꯀꯣ꯫ ꯑꯩꯁꯦ ꯏꯟꯁꯄꯦꯛꯇꯔ ꯇꯌꯥꯏ꯫ ꯅꯪꯅ ꯃꯐꯝ ꯑꯗꯨꯗꯒꯤ ꯆꯦꯟꯒꯦ ꯈꯜꯂꯕꯁꯨ, ꯃꯐꯝ ꯑꯗꯨ ꯀꯣꯏꯁꯤꯟꯗꯨꯅ ꯊꯝꯈ꯭ꯔꯕꯅꯤ꯫ ꯑꯁꯤ ꯑꯩ ꯈꯪꯗ꯭ꯔꯦ꯫ ꯑꯁꯤ ꯅꯪ ꯀꯅꯥꯅꯣ ꯈꯪꯗ꯭ꯔꯦꯀꯣ꯫ ꯑꯩ ꯐꯣꯟꯁꯦ ꯃꯨꯊꯠꯂꯒꯦꯀꯣ꯫ ꯐꯣꯟ ꯑꯁꯤ ꯃꯨꯊꯠꯈ꯭ꯔꯦ꯫ ꯁꯟꯇꯣꯁ꯫ ꯁꯔ, ꯑꯩꯅ ꯃꯐꯝꯗꯨ ꯍꯥꯏꯈ꯭ꯔꯕꯅꯤ꯫ ꯑꯩꯈꯣꯏꯒꯤ ꯃꯤ ꯍꯣꯇꯦꯜ ꯑꯗꯨ ꯁꯣꯏꯗꯅ ꯌꯧꯔꯒꯅꯤ, ꯁꯔ꯫ ꯔꯥꯍꯨꯜ꯫ ꯁꯔ꯫ ꯅꯨꯄꯥ ꯑꯁꯤ ꯃꯈꯨꯠ ꯄꯨꯟꯁꯤꯜꯂꯨ, ꯑꯗꯨꯒ ꯒꯥꯔꯤꯗ ꯍꯥꯞꯆꯤꯜꯂꯨ꯫ ꯁꯔ, ꯑꯩꯒꯤ ꯀꯔꯤꯒꯤꯅꯣ, ꯁꯔ? ꯑꯩꯒꯤ ꯏꯔꯥꯜ ꯀꯔꯤꯅꯣ, ꯁꯔ? ꯅꯪꯒꯤ ꯅꯔꯥꯜ ꯂꯩꯕ ꯂꯩꯇꯕ ꯃꯗꯨ ꯀꯣꯟꯅ ꯈꯟꯅꯔꯁꯤ꯫ ꯍ꯭ꯌꯨꯃꯦꯟ ꯇ꯭ꯔꯥꯐꯤꯀꯤꯡꯗ ꯆꯦꯟꯅꯔꯕꯅꯤꯅ ꯅꯪꯁꯨ ꯅꯔꯥꯟꯗꯤ ꯂꯩꯔꯦꯗꯅ꯫ ꯁꯔ, ꯑꯩꯗꯤ ꯇꯁꯦꯡꯅ ꯈꯪꯖꯗꯕꯅꯤ꯫ ꯃꯈꯣꯏꯅ ꯇ꯭ꯔꯛ ꯑꯗꯨ ꯃꯐꯝ ꯑꯁꯤꯐꯥꯎ ꯊꯤꯟꯕꯗ ꯑꯩ ꯌꯥꯎꯔꯨꯆꯣ ꯍꯥꯏꯕꯗꯒꯤ ꯌꯥꯎꯕ ꯂꯥꯛꯈꯤꯕꯅꯤ, ꯁꯔ꯫ ꯑꯩꯗꯤ ꯃꯤ ꯂꯂꯣꯟꯕꯒꯤꯅꯤ ꯍꯥꯏꯕꯁꯨ ꯈꯪꯗꯦ, ꯁꯔ꯫ ꯃꯗꯨ ꯌꯥꯔꯣꯏꯅꯦ꯫ ꯀꯦꯁ ꯑꯁꯤ ꯑꯔꯥꯏꯕ ꯅꯠꯇꯦꯅꯦ꯫ ꯁꯔ, ꯑꯩꯕꯨ ꯊꯥꯖꯕꯤꯌꯨ, ꯁꯔ꯫ ꯑꯗꯨꯒ ꯁꯔ, ꯑꯩꯅ ꯄꯨꯔꯛꯄ ꯒꯥꯔꯤꯗꯨ, ꯁꯔ, ꯑꯗꯨꯒꯤ ꯃꯅꯨꯡꯗ ꯍꯥꯟꯅ ꯂꯩꯔꯝꯕ ꯇ꯭ꯔꯛ ꯑꯁꯤꯒꯤ ꯃꯅꯤꯡꯗꯒꯤ ꯑꯆꯧ ꯑꯆꯧꯕ ꯕꯣꯛꯁ 12 ꯒꯥꯔꯤꯁꯤꯗ ꯍꯥꯞꯆꯤꯟꯈꯤ, ꯁꯔ꯫ ꯋꯥꯠ? ꯑꯁꯦꯡꯕꯅꯤ, ꯁꯔ꯫ ꯑꯩꯅ ꯍꯥꯏꯖꯔꯤꯕꯁꯦ ꯑꯁꯦꯡꯕꯅꯤ꯫ ꯑꯩꯅ ꯄꯨꯔꯛꯂꯤꯕ ꯇ꯭ꯔꯛ ꯑꯗꯨꯗ ꯍꯥꯟꯅ ꯂꯩꯔꯝꯕ ꯇ꯭ꯔꯛ ꯑꯁꯤꯒꯤ ꯃꯅꯨꯡꯗꯒꯤ ꯑꯆꯧ ꯑꯆꯧꯕ ꯕꯣꯛꯁ 12 ꯑꯩꯅ ꯄꯨꯔꯛꯄ ꯇ꯭ꯔꯛ ꯑꯗꯨꯒꯤ ꯃꯅꯤꯡꯗ ꯍꯥꯞꯆꯤꯟꯈꯤ, ꯁꯔ꯫ ꯑꯗꯨꯗꯤ ꯕꯣꯛꯁ ꯑꯗꯨꯒꯤ ꯃꯅꯨꯡꯗꯗꯤ ꯀꯔꯤ ꯌꯥꯎꯕ? ꯁꯔ, ꯑꯩꯅ ꯕꯣꯛꯁ ꯑꯁꯤꯒꯤ ꯃꯅꯨꯡꯗ ꯀꯔꯤ ꯌꯥꯎꯏ ꯍꯪꯕꯗ, ꯑꯇꯥꯒꯨꯝꯕ ꯃꯣꯏꯗꯥꯒꯨꯝꯕ, ꯇꯤꯜꯍꯧ ꯆꯅꯝꯅꯤ ꯍꯥꯏ, ꯁꯔ꯫ ꯑꯗꯨꯕꯨ ꯁꯔ, ꯇꯤꯜꯍꯧ ꯆꯅꯝꯒꯤ ꯃꯅꯝꯁꯨ ꯅꯝꯗꯦ꯫ ꯃꯣꯏꯗꯥ ꯑꯇꯥꯒꯨꯝꯕꯁꯨ ꯃꯥꯟꯗꯦ, ꯁꯔ꯫ ꯑꯩꯅꯁꯨ, ꯁꯔ, ꯃꯣꯏꯗꯥ ꯑꯇꯥ ꯑꯣꯏꯔꯕꯗꯤ ꯕꯣꯔꯥꯗ ꯄꯨꯗ꯭ꯔꯤꯕ ꯀꯔꯤꯒꯤꯅꯣ ꯍꯥꯏꯕꯗ, ꯃ꯭ꯌꯥꯟꯃꯥꯔꯗ ꯄꯨꯁꯟꯕꯗꯗꯤ ꯕꯣꯔꯥꯗ ꯄꯨꯁꯟꯕ ꯌꯥꯗꯦ, ꯕꯣꯛꯁꯇ ꯄꯨꯔꯒ ꯃꯤꯅ ꯍꯦꯟꯅ ꯄꯥꯝꯃꯤ ꯍꯥꯏ, ꯁꯔ꯫ ꯅꯪꯅ ꯍꯥꯏꯔꯤꯕꯁꯤ ꯊꯃꯣꯏ ꯁꯦꯡꯅ ꯍꯥꯏꯕ ꯑꯣꯏꯇꯥꯔꯒꯗꯤ ꯅꯪ ꯀꯔꯤꯁꯨ ꯋꯥꯅꯤꯡꯉꯥꯏ ꯂꯩꯇꯦ꯫ ꯑꯗꯨꯕꯨ ꯍꯧꯖꯤꯛꯇꯤ ꯀꯦꯁ ꯑꯁꯤꯗ ꯅꯪ ꯆꯦꯟꯅꯔꯤꯕꯅꯤꯅ ꯑꯩꯈꯣꯏ ꯑꯊꯨꯕ ꯃꯇꯝꯗ ꯃꯐꯝ ꯑꯗꯨ ꯌꯧꯗꯕ ꯌꯥꯗꯦ꯫ ꯒꯥꯡꯃꯩ! ꯁꯔ! ꯒꯥꯔꯤ ꯈꯔ ꯊꯨꯅ ꯊꯧꯖꯤꯜꯂꯨ꯫ ꯍꯣꯏ, ꯀꯥꯈꯠꯂꯣ, ꯒꯥꯔꯤꯗ ꯀꯥꯈꯠꯂꯣ꯫ ꯔꯥꯍꯨꯜ, ꯒꯥꯔꯤꯗ ꯍꯥꯞꯆꯤꯜꯂꯣ꯫ ꯐꯒꯅꯤ, ꯁꯔ꯫ ꯆꯠꯂꯣ, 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 ꯀꯥꯈꯠꯂꯣ꯫ ꯒꯥꯡꯃꯩ, ꯒꯥꯔꯤ ꯊꯧꯔꯣ꯫ ꯐꯒꯅꯤ, ꯁꯔ꯫ ꯍꯜꯂꯣ, ꯁꯔ꯫ ꯑꯩ ꯏꯟꯁꯄꯦꯛꯇꯔ ꯇꯌꯥꯏꯅꯤ꯫ ꯈꯪꯖꯔꯦ, ꯁꯔ꯫ ꯍꯧꯖꯤꯛ ꯐꯥꯎꯕꯗꯤ ꯒꯥꯔꯤ ꯑꯃꯠꯇ ꯂꯥꯛꯇ꯭ꯔꯤ꯫ ꯍꯜꯂꯣ ꯁꯥꯔ, ꯒꯥꯔꯤ ꯅꯝꯕꯔ MN 014483 ꯂꯝꯕꯤꯗꯒꯤ ꯑꯩꯅ ꯊꯦꯡꯅꯖꯔꯦ ꯁꯥꯔ꯫ ꯑꯗꯨꯒ ꯒꯥꯔꯤ ꯑꯗꯨ ꯄꯨꯔꯒ ꯂꯥꯛꯄꯗ ꯌꯥꯎꯕ ꯃꯤꯑꯣꯏ ꯑꯃꯁꯨ ꯑꯩꯅ ꯔꯦꯁꯀ꯭ꯌꯨ ꯇꯧꯗꯨꯅ ꯄꯨꯔꯛꯑꯦ꯫ ꯑꯗꯨꯒ ꯁꯥꯔ, ꯑꯅꯧꯕ ꯁꯤꯟꯈꯤꯕ ꯒꯥꯔꯤꯗꯨꯒꯤ ꯅꯝꯕꯔꯗꯤ ꯑꯩꯈꯣꯏꯅ ꯈꯪꯕ ꯉꯝꯗ꯭ꯔꯦ꯫ ꯑꯗꯨꯕꯨ ꯁꯥꯔ, ꯇ꯭ꯔꯛ ꯑꯃꯒꯤ ꯃꯅꯨꯡꯗ ꯑꯆꯧ ꯑꯆꯧꯕ ꯕꯣꯛꯁ 12 ꯄꯨꯔꯒ ꯆꯠꯈ꯭ꯔꯦ ꯍꯥꯏꯕꯁꯤꯗꯤ ꯑꯩꯈꯣꯏꯅ ꯐꯥꯔꯛꯂꯤꯕ ꯃꯤꯑꯣꯏ ꯑꯁꯤꯅ ꯍꯥꯏꯔꯤ ꯁꯥꯔ꯫ ꯌꯥꯔꯒꯗꯤ ꯂꯝꯕꯤꯗ ꯂꯥꯛꯄ ꯇ꯭ꯔꯛꯁꯤꯡ ꯑꯗꯨ ꯆꯦꯛ ꯇꯧꯕꯤꯗꯨꯅ ꯕꯣꯛꯁ 12 ꯌꯥꯎꯔꯕꯗꯤ ꯕꯣꯛꯁ 12 ꯑꯗꯨꯒꯤ ꯃꯅꯨꯡꯗ ꯃꯤ ꯌꯥꯎꯕ꯭ꯔꯥ ꯍꯥꯏꯗꯨꯅ ꯁꯥꯔ ꯑꯃꯨꯛꯇ ꯌꯦꯡꯕꯤꯌꯨ ꯁꯥꯔ꯫ ꯐꯪꯅꯤ ꯁꯥꯔ, ꯑꯩꯈꯣꯏ ꯂꯝꯕꯤꯗ ꯌꯥꯝꯅ ꯆꯦꯛꯁꯤꯟꯅ ꯆꯦꯛ ꯇꯧꯗꯨꯅ ꯂꯩꯖꯔꯤ ꯁꯥꯔ꯫ ꯐꯔꯦ ꯁꯥꯔ, ꯑꯗꯨꯗꯤ ꯑꯩꯈꯣꯏ ꯌꯥꯝ ꯊꯨꯅ ꯌꯧꯔꯛꯅꯕ ꯍꯣꯠꯅꯖꯔꯒꯦ꯫ ꯑꯦ, ꯔꯐꯤ, ꯔꯐꯤ꯫ ꯈꯝꯕꯊꯣꯏ, ꯍꯧꯖꯤꯛꯀꯤ ꯐꯣꯟ ꯇꯧꯅꯕꯗꯨ ꯅꯪ ꯇꯥꯕ꯭ꯔꯥ? ꯑꯗꯨꯅꯤ, ꯑꯩꯈꯣꯏ ꯗꯥ ꯏꯕꯣꯝꯆꯥꯗꯨ ꯃꯣꯔꯦꯗ ꯆꯠꯈꯤꯕꯅꯤ꯫ ꯈꯨꯗꯣꯡꯊꯤꯕ ꯊꯣꯛꯄ ꯃꯥꯜꯂꯦ꯫ ꯃꯥꯅ ꯐꯣꯟ ꯇꯧꯔꯛꯄꯗ ꯑꯍꯥꯟꯕꯗꯗꯤ ꯔꯥꯖꯕꯤꯍꯥꯔꯤꯅ ꯒꯥꯔꯤ ꯇꯣꯡꯉꯒ ꯏꯝꯐꯥꯜ ꯂꯣꯝꯗ ꯊꯣꯛꯂꯛꯑꯣ ꯍꯥꯏꯈꯤ꯫ ꯉꯥꯏꯍꯥꯛ ꯂꯩꯔꯒ ꯐꯣꯟ ꯑꯃꯨꯛ ꯇꯧꯕꯗꯗꯤ ꯏꯕꯣꯝꯆꯥ ꯃꯁꯛ ꯈꯪꯗꯦ, ꯏꯕꯣꯝꯆꯥ ꯀꯅꯥꯅꯣ ꯈꯪꯗꯦ꯫ ꯑꯩ ꯐꯣꯟꯁꯤ ꯊꯝꯃꯒꯦ, ꯏꯕꯣꯝꯆꯥ ꯃꯁꯛ ꯈꯪꯗꯦ ꯍꯥꯏꯗꯨꯅ ꯑꯩꯈꯣꯏꯒꯤ ꯃꯦꯅꯦꯖꯔꯅ ꯍꯥꯏꯕꯗꯨ ꯅꯪ ꯇꯥꯍꯧꯕ꯭ꯔꯣ? ꯑꯩꯁꯨ ꯇꯥꯍꯧꯏ꯫ ꯗꯥ ꯏꯕꯣꯝꯆꯥꯗꯣ ꯈꯨꯗꯣꯡꯊꯤꯕ ꯑꯃ ꯊꯣꯛꯄ ꯃꯥꯜꯂꯦ꯫ ꯑꯩꯈꯣꯏ ꯀꯃꯥꯏ ꯇꯧꯅꯤ? ꯔꯐꯤ, ꯅꯪꯒꯤ ꯄꯨꯟꯁꯤ ꯑꯃꯗꯤ ꯑꯩꯒꯤ ꯄꯨꯟꯁꯤ ꯗꯥ ꯏꯕꯣꯝꯆꯥꯅ ꯀꯟꯕꯤꯔꯛꯄ ꯉꯥꯛꯇꯅꯤ꯫ ꯉꯁꯤ ꯗꯥ ꯏꯕꯣꯝꯆꯥꯅ ꯑꯋꯥꯕ ꯇꯥꯕ ꯃꯇꯝ ꯑꯁꯤꯗ ꯑꯩꯈꯣꯏꯅ ꯗꯥ ꯏꯕꯣꯝꯆꯥꯒꯤ ꯃꯇꯦꯡ ꯄꯥꯡꯕ ꯉꯝꯗ꯭ꯔꯗꯤ ꯀꯔꯤ ꯇꯧꯔꯨꯅꯤ? ꯑꯗꯣ ꯈꯝꯕꯊꯣꯟ, ꯑꯩꯈꯣꯏ ꯀꯔꯤ ꯇꯧꯗꯣꯏꯅꯣ? ꯑꯩꯈꯣꯏꯅ ꯍꯧꯖꯤꯛ ꯇꯧꯕ ꯌꯥꯕꯁꯤ ꯀꯔꯤꯅꯣ? ꯑꯩꯈꯣꯏ, ꯂꯥꯛꯑꯣ, ꯑꯩꯒꯤ ꯇꯨꯡꯗ ꯏꯜꯂꯣ꯫ ꯑꯩꯈꯣꯏꯒꯤ ꯃꯦꯅꯦꯖꯔꯒꯤ ꯐꯣꯟꯁꯦ, ꯍꯧꯖꯤꯛ ꯃꯍꯥꯛꯅ ꯋꯥꯔꯤ ꯁꯥꯟꯅꯕꯗꯣ, ꯃꯥꯒꯤ ꯐꯣꯟꯁꯦ ꯁ꯭ꯋꯤꯆ ꯑꯣꯐ ꯇꯧꯔꯒ ꯇꯦꯕꯜ ꯃꯊꯛꯇ ꯊꯝꯃꯦ꯫ ꯑꯗꯨ ꯏꯕꯥꯅꯤ ꯀꯩꯗꯧꯁꯦ ꯍꯥꯏꯅꯣ? ꯂꯥꯛꯑꯣ, ꯃꯥꯒꯤ ꯐꯣꯟꯁꯦ ꯇꯨꯃꯤꯟꯅ ꯄꯨꯔꯒ ꯍꯣꯇꯦꯜ ꯑꯁꯤꯗꯒꯤ ꯆꯦꯟꯈ꯭ꯔꯁꯤ꯫ ꯑꯦ, ꯑꯗꯨꯒ ꯀꯔꯤ ꯇꯧꯗꯣꯏꯅꯣꯕ? ꯐꯣꯟꯁꯦ ꯄꯨꯔꯒ ꯐꯣꯟ ꯍꯨꯔꯥꯟꯈ꯭ꯔꯦꯅ ꯑꯃꯨꯛ ꯍꯥꯏꯔꯣꯏꯗ꯭ꯔꯣ? ꯔꯐꯤ, ꯉꯁꯤꯗꯤ ꯗꯥ ꯏꯕꯣꯝꯆꯥꯒꯤ ꯃꯇꯦꯡ ꯄꯥꯡꯗꯕ ꯌꯥꯗꯕꯅꯤ꯫ ꯍꯥꯏꯅꯤꯡꯕ ꯍꯥꯏꯒꯦꯁꯨ ꯍꯥꯏꯖꯔꯁꯅꯨ, ꯃꯤꯅ ꯍꯨꯔꯥꯜꯂꯦ ꯍꯥꯏꯔꯕꯁꯨ ꯍꯥꯏꯔꯁꯅꯨ, ꯄꯨꯟꯁꯤꯗ ꯑꯩꯁꯨ ꯅꯪꯁꯨ ꯍꯨꯔꯥꯜꯂꯛꯇ꯭ꯔꯤꯗꯅ꯫ ꯑꯗꯨꯕꯨ ꯉꯁꯤꯗꯤ ꯗꯥ ꯏꯕꯣꯝꯆꯥꯒꯤ ꯄꯨꯟꯁꯤ ꯀꯟꯗꯕ ꯌꯥꯔꯣꯏ꯫ ꯔꯥꯖꯕꯤꯍꯥꯔꯤꯒꯤ ꯐꯣꯟꯁꯦ ꯑꯁꯤ ꯄꯥꯏꯔꯒ ꯆꯦꯟꯈ꯭ꯔꯁꯤ꯫ ꯍꯣꯏ, ꯂꯥꯛꯑꯣ꯫ ꯌꯦꯡꯉꯨ, ꯃꯥ ꯀꯗꯥꯏ ꯂꯩꯒꯦ ꯌꯦꯡꯉꯨ꯫ ꯑꯦ, ꯃꯥꯒꯤ ꯀꯥꯗ ꯂꯩ꯫ ꯑꯦ, ꯃꯥꯁꯦ ꯁꯨꯏꯠꯀꯦꯁꯇ ꯄꯣꯠ ꯆꯩꯒ ꯂꯣꯏ ꯍꯥꯞꯆꯤꯟꯈ꯭ꯔꯦ꯫ ꯂꯥꯛꯑꯣ, ꯆꯠꯁꯤ ꯂꯥꯛꯑꯣ꯫ ꯃꯥ ꯊꯣꯛꯂꯛꯇ꯭ꯔꯤꯉꯩꯗ ꯐꯣꯟꯁꯦ ꯄꯨꯈ꯭ꯔꯁꯤ ꯂꯥꯛꯑꯣ꯫ ꯆꯦꯜꯂꯣ, ꯆꯦꯜꯂꯣ, ꯆꯦꯜꯂꯣ꯫ ꯑꯁꯤ ꯑꯩ ꯃꯣꯊꯥ ꯌꯥꯝꯅ ꯁꯥꯔꯦꯕ꯫ ꯑꯁꯤ मेरा दिमाग पूरा खराब हो गया। ये इबोमचा ने कौन कौन किसको बुलाया पता नहीं। ये इबोमचा ने क्या कर दिया मुझे। पुलिस को उसने खबर दे दिया। अभी पुलिस आएगा। ꯑꯁꯤ ꯑꯩ ꯀꯔꯤ ꯇꯧꯒꯅꯤ? ꯏꯕꯣꯝꯆꯥꯁꯤ ꯄꯨꯔꯥ ꯉꯥꯎꯔꯦ꯫ ꯑꯁꯤ ꯑꯩꯅ ꯃꯥꯕꯨ ꯊꯕꯛ ꯊꯥꯔꯦ, ꯑꯗꯨꯒ ꯃꯥꯅ ꯄꯨꯂꯤꯁꯇ ꯐꯣꯟ ꯇꯧꯍꯜꯂꯦ꯫ ꯑꯩ ꯃꯣꯊꯥ ꯌꯥꯝꯅ ꯁꯥꯔꯦ꯫ ꯑꯁꯤ ꯌꯥꯝ ꯊꯨꯅ ꯆꯠꯍꯧꯗ꯭ꯔꯕꯗꯤꯀꯣ꯫ ꯑꯁ, ꯑꯩ ꯀꯔꯤ ꯇꯧꯒꯅꯤ? ꯑꯩ ꯀꯔꯤ ꯎꯄꯥꯏ ꯂꯩ? अरे रफीक, अरे रफी, ꯊꯝꯕꯥꯇꯣꯟ, रफी, अरे तुम लोग कहाँ गया? अरे तुम लोग कहाँ हो? ꯀꯔꯤꯅꯣ? ꯑꯉꯥꯡ ꯑꯅꯤꯗꯨꯁꯨ ꯂꯩꯔꯝꯗ꯭ꯔꯦ꯫ ꯑꯁꯤ ꯔꯥꯐꯤꯛꯁꯨ ꯂꯩꯇ꯭ꯔꯦ꯫ ꯑꯁꯤ ꯔꯥꯐꯤꯛꯁꯨ ꯂꯩꯇ꯭ꯔꯦ, ꯈꯝꯕꯇꯣꯟꯁꯨ ꯂꯩꯇ꯭ꯔꯦ꯫ ꯃꯁꯤꯒꯤ ꯑꯉꯥꯡꯁꯤꯡꯅ ꯀꯔꯤ ꯇꯧꯕꯅꯣ? ꯑꯁꯤ ꯃꯈꯣꯏꯗꯤ ꯀꯔꯤ ꯄꯥꯎ ꯐꯪꯕꯅꯣꯅꯦ? ꯑꯁꯤ ꯃꯈꯣꯏꯗꯤ ꯀꯅꯥꯅ ꯄꯥꯎ ꯄꯤꯔꯦ? ꯑꯩꯒꯤ ꯎꯄꯨ ꯃꯊꯛꯁꯤꯗ ꯂꯩꯕ ꯐꯣꯟꯗꯤ? ꯑꯁꯤ ꯑꯩꯒꯤ ꯎꯄꯨ ꯃꯊꯛꯇ ꯂꯩꯕ ꯐꯣꯟꯁꯨ ꯂꯩꯇ꯭ꯔꯦ꯫ ꯀꯔꯤꯅꯣ? ꯑꯁ, ꯑꯁꯤ ꯑꯩ ꯀꯔꯤ ꯇꯧꯔꯦ? ꯑꯩꯒꯤ ꯃꯇꯝ ꯂꯣꯏꯔꯦ ꯇꯧꯔꯤꯁꯦ꯫ ꯑꯩꯒꯤ ꯃꯇꯝ ꯂꯣꯏꯔꯕꯗ ꯇꯧꯔꯤꯁꯦ꯫ ꯔꯥꯐꯤꯛꯁꯨ ꯂꯩꯇ꯭ꯔꯦ, ꯈꯝꯕꯇꯣꯟꯁꯨ ꯂꯩꯇ꯭ꯔꯦ, ꯑꯩꯒꯤ ꯐꯣꯟꯁꯨ ꯂꯩꯇ꯭ꯔꯦ꯫ ꯑꯁꯤ ꯑꯩ ꯀꯔꯤ ꯇꯧꯔꯦ? ꯑꯁꯤ ꯄꯨꯂꯤꯁ ꯂꯥꯛꯑꯅꯤ꯫ ꯑꯁꯤ, ꯑꯁꯤ꯫ ꯑꯩ, ꯔꯥꯖꯕꯤꯍꯥꯔꯤ, ꯃꯄꯥꯟ ꯊꯣꯛꯂꯣ꯫ ꯁꯤ ꯃꯄꯥꯟ ꯊꯣꯛꯂꯣ꯫ ꯑꯁꯤ ꯅꯈꯣꯏ ꯀꯅꯥ ꯑꯣꯏꯔꯦ? ꯑꯩꯈꯣꯏ ꯈꯪꯗ꯭ꯔꯣ? ꯑꯩꯈꯣꯏꯅ ꯁꯦꯠꯂꯤꯕ ꯌꯨꯅꯤꯐꯣꯔꯝꯁꯤ ꯎꯗ꯭ꯔꯣ? ꯑꯁꯤ ꯑꯩꯕꯨ ꯍꯪꯕꯗꯤ ꯀꯔꯤ ꯇꯧꯔꯦ? ꯑꯩꯗꯤ ꯀꯔꯤꯁꯨ ꯌꯥꯎꯗ꯭ꯔꯦ꯫ ꯑꯩ ꯈꯪꯗ꯭ꯔꯦ꯫ ꯀꯔꯤꯁꯨ ꯌꯥꯎꯗ꯭ꯔꯒ, ꯅꯪ ꯌꯥꯎꯗ꯭ꯔꯒ ꯅꯪꯅ ꯆꯦꯟꯒꯦ ꯇꯧꯔꯤꯗꯨꯅ ꯀꯔꯤꯒꯤ? ꯀꯔꯤꯒꯤꯅꯣ ꯆꯦꯟꯒꯦ ꯇꯧꯔꯤꯗꯨꯕꯣ? ꯑꯁꯤ ꯅꯠꯇꯦ, ꯅꯠꯇꯦ꯫ ꯑꯁꯤ ꯅꯈꯣꯏ ꯂꯥꯟꯅ ꯈꯟꯒꯅꯨ꯫ ꯑꯁꯤ ꯑꯩꯒꯤ ꯍꯣꯇꯦꯜ ꯃꯅꯨꯡꯗ ꯂꯩꯕ ꯑꯉꯥꯡ ꯅꯨꯄꯥ ꯃꯆꯥꯗꯨ, ꯔꯥꯐꯤꯛꯁꯨ ꯂꯩꯇ꯭ꯔꯦ, ꯑꯗꯨꯒ ꯈꯝꯕꯇꯣꯟꯁꯨ ꯂꯩꯇ꯭ꯔꯦ꯫ ꯑꯗꯨꯒꯀꯣ, ꯑꯩꯒꯤ ꯎꯄꯨ ꯃꯊꯛꯇ ꯊꯝꯕ ꯑꯩꯒꯤ ꯐꯣꯟꯁꯨ ꯃꯈꯣꯏ ꯑꯅꯤꯅ ꯄꯨꯔꯒ ꯆꯦꯟꯈ꯭ꯔꯦꯕ꯫ ꯑꯁꯤ ꯃꯈꯣꯏ ꯂꯩꯇꯕꯒꯤ ꯃꯈꯣꯏ ꯊꯤꯒꯦ ꯍꯥꯏꯕꯒꯤ ꯑꯩ ꯊꯣꯡ ꯂꯣꯟꯁꯤꯟꯕꯅꯦꯀꯣ꯫ ꯑꯁꯤ ꯃꯈꯣꯏ ꯑꯅꯤꯕꯨ ꯊꯤꯒꯦ꯫ ꯑꯁꯤ ꯃꯈꯣꯏ ꯑꯅꯤꯅ ꯑꯩꯒꯤ ꯐꯣꯟ ꯍꯨꯔꯥꯜꯂꯒ ꯆꯠꯈ꯭ꯔꯦꯕ꯫ ꯑꯩ ꯕꯔꯕꯥꯗ ꯑꯣꯏꯕ ꯇꯥꯔꯦ꯫ ꯑꯁꯤ ꯑꯩ ꯕꯔꯕꯥꯗ ꯑꯣꯏꯕ ꯇꯥꯔꯦ꯫ ꯑꯩ ꯃꯣꯊꯥ ꯌꯥꯝꯅ ꯁꯥꯔꯦꯅꯦ ꯑꯩ꯫ ꯍꯦ, ꯍꯦ, ꯀꯥꯈꯠꯂꯣ꯫ ꯒꯥꯔꯤꯁꯤꯗ ꯀꯥꯈꯠꯂꯣ꯫ ꯑꯁꯤ ꯀꯔꯤ ꯇꯧꯔꯤ? ꯑꯩꯗꯤ ꯀꯔꯤꯒꯤ ꯒꯥꯔꯤꯗ ꯀꯥꯒꯅꯤ? ꯑꯩꯒꯤ ꯐꯣꯟꯁꯨ ꯃꯥꯡꯉꯦ꯫ ꯑꯩꯒꯤ ꯑꯉꯥꯡ ꯑꯅꯤꯁꯨ ꯂꯩꯇ꯭ꯔꯦ꯫ ꯑꯁꯤ ꯑꯩꯗꯤ ꯀꯔꯤꯒꯤ ꯒꯥꯔꯤꯗ ꯀꯥꯒꯅꯤ? ꯍꯩ, ꯆꯠꯂꯣ, ꯒꯥꯔꯤꯗ ꯆꯠꯂꯣ꯫ ꯀꯔꯤꯅꯣ? ꯑꯁꯤ मुझे मत मारो, ꯑꯁꯤ मत मुझे मारो꯫ ꯑꯁꯤ ꯒꯥꯔꯤꯗꯤ ꯌꯥꯝ ꯊꯨꯅ ꯀꯥꯈꯠꯂꯨ꯫ ꯄꯥꯎ ꯂꯣꯏꯅ ꯐꯪꯉꯕꯅꯤ꯫ ꯃꯐꯝ ꯑꯁꯤꯗꯒꯤ ꯅꯪꯕꯨ ꯐꯥꯅꯕꯒꯤ ꯑꯩꯈꯣꯏꯗ ꯏꯟꯁꯄꯦꯛꯇꯔ ꯇꯌꯥꯏꯅ ꯄꯥꯎ ꯄꯤꯔꯕꯅꯤ꯫ ꯆꯠꯂꯣ, ꯒꯥꯔꯤꯁꯦ ꯀꯥꯈꯠꯂꯣ꯫ ꯑꯩ ꯂꯣꯏꯔꯦꯗꯅ꯫ ꯑꯁꯤ ꯑꯩꯒꯤ ꯄꯨꯟꯁꯤ ꯂꯣꯏꯔꯦ꯫ ꯑꯁꯤ ꯔꯥꯖ ꯕꯤꯍꯥꯔꯤꯒꯤ ꯍꯣꯇꯦꯜꯁꯨ ꯂꯣꯏꯔꯦ꯫ ꯑꯁꯤ ꯑꯩ ꯀꯔꯤ ꯇꯧꯒꯅꯤ? ꯑꯩ ꯀꯔꯤ ꯇꯧꯒꯅꯤ? ꯑꯩ ꯉꯥꯡꯗꯨꯅ ꯁꯨꯝ ꯂꯩꯒꯅꯨ꯫ ꯀꯥꯈꯠꯂꯣ, ꯆꯠꯂꯣ, ꯀꯥꯈꯠꯂꯣ, ꯆꯠꯂꯣ, ꯆꯠꯂꯣ, ꯆꯠꯂꯣ꯫ ꯑꯁꯤ ꯌꯥꯔꯦꯕ, ꯑꯩꯉꯣꯟꯗ ꯐꯨꯒꯅꯨꯕ꯫ ꯑꯩ ꯒꯥꯔꯤꯗ ꯀꯥꯔꯦ꯫ ꯑꯩ ꯒꯥꯔꯤꯗ ꯀꯥꯔꯦ꯫ ꯑꯁꯨꯝꯅ ꯏꯟꯁꯄꯦꯛꯇꯔ ꯇꯌꯥꯏ ꯃꯣꯔꯦ ꯌꯧꯁꯤꯜꯂꯛꯈꯤꯔꯝꯃꯤ ꯑꯃꯗꯤ ꯄꯨꯂꯤꯁ ꯇꯤꯝꯗꯨꯒ ꯎꯅꯈꯤ꯫ ꯁꯔ, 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 ꯍꯧꯖꯤꯛ ꯐꯥꯎꯕ ꯃꯐꯝ ꯑꯁꯤꯗ ꯇ꯭ꯔꯛ ꯑꯃꯠꯇ ꯂꯥꯛꯇ꯭ꯔꯤꯕꯣ? ꯁꯔ, ꯇ꯭ꯔꯛꯇꯤ ꯈꯔ ꯂꯥꯛꯑꯦ, ꯑꯗꯨꯕꯨ ꯑꯩꯈꯣꯏꯅ ꯆꯦꯛ ꯇꯧꯕ ꯃꯇꯝꯗ ꯇ꯭ꯔꯛ ꯑꯗꯨꯗ ꯑꯗꯨꯒꯨꯝꯕ ꯄꯣꯠ ꯑꯃꯠꯇ ꯌꯥꯎꯗꯦ꯫ ꯑꯗꯨꯕꯨ ꯑꯩꯈꯣꯏꯅ ꯆꯤꯡꯅꯕꯗꯒꯤ ꯃꯃꯥꯡꯗ ꯂꯥꯛꯈꯤꯕ ꯇ꯭ꯔꯛꯁꯤꯡꯗꯨ ꯁꯤꯗ ꯈꯥꯝꯃꯤ꯫ ꯁꯤꯒꯤ ꯇ꯭ꯔꯛꯁꯤꯡꯁꯤ꯫ ꯁꯟꯇꯣꯁ꯫ ꯁꯔ꯫ ꯏꯕꯣꯝꯆꯥꯗꯨ ꯀꯧꯊꯣꯔꯛꯎ꯫ ꯐꯅꯤ, ꯁꯔ꯫ ꯏꯕꯣꯝꯆꯥ, ꯀꯨꯝꯊꯔꯣ꯫ ꯏꯕꯣꯝꯆꯥ, ꯁꯤꯗ ꯈꯥꯝꯃꯤꯕ ꯇ꯭ꯔꯛꯁꯤꯡꯁꯤ ꯅꯪꯒ ꯂꯥꯛꯃꯤꯟꯅꯈꯤꯕ ꯇ꯭ꯔꯛꯁꯤꯡꯗꯨ ꯌꯥꯎꯕ꯭ꯔꯣ? ꯁꯔ, ꯁꯤꯗ ꯈꯥꯝꯃꯤꯕ ꯇ꯭ꯔꯛꯁꯤꯡꯁꯤꯗꯤ ꯑꯩꯒ ꯂꯥꯛꯃꯤꯟꯅꯕ ꯇ꯭ꯔꯛꯇꯣ ꯑꯃꯠꯇ ꯅꯠꯇꯦ, ꯁꯔ꯫ ꯀꯔꯤ? ꯑꯗꯨꯗꯤ ꯑꯇꯣꯞꯄ ꯂꯝꯕꯤ ꯑꯃꯗ꯫ ꯐꯔꯦ꯫ ꯁꯔ, ꯑꯩꯒꯤ ꯐꯣꯟꯗ ꯔꯥꯖ ꯕꯤꯍꯥꯔꯤꯅ ꯀꯣꯜ ꯇꯧꯔꯛꯏ, ꯁꯔ꯫ ꯀꯗꯥꯏꯅꯣ? ꯄꯤꯔꯣ꯫ ꯍꯜꯂꯣ? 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 ꯔꯥꯖ ꯕꯤꯍꯥꯔꯤ, ꯅꯪ ꯅꯁꯥꯅ ꯅꯁꯥꯒꯤ ꯅꯔꯥꯟ ꯌꯥꯖꯧ꯫ ꯏꯕꯣꯝꯆꯥ ꯑꯩꯈꯣꯏꯒꯤ ꯈꯨꯠꯇ ꯂꯩꯔꯕꯅꯤ꯫ ꯏꯕꯣꯝꯆꯥꯒꯤ ꯄꯨꯟꯁꯤꯕꯨ ꯀꯟꯅꯤꯡꯂꯕ, ꯑꯗꯨꯒ ꯅꯪ ꯅꯁꯥꯅ ꯅꯁꯥꯒꯤ ꯅꯔꯥꯜ ꯑꯗꯨ ꯈꯔ ꯀꯣꯛꯆꯒꯦ ꯍꯥꯏꯔꯕꯗꯤ ꯑꯁꯦꯡꯕꯁꯤꯡꯗꯣ ꯑꯩꯈꯣꯏꯗ ꯍꯥꯏꯌꯨ꯫ ꯍꯜꯂꯣ, ꯁꯔ꯫ ꯑꯩꯈꯣꯏꯗꯤ ꯔꯥꯖ ꯕꯤꯍꯥꯔꯤ ꯅꯠꯇꯦ, ꯁꯔ꯫ ꯑꯩꯒꯤ ꯃꯤꯡ ꯈꯝꯕꯗꯣꯟ ꯀꯧꯋꯦ, ꯁꯔ꯫ ꯑꯩꯁꯨ ꯔꯥꯖ ꯕꯤꯍꯥꯔꯤꯒꯤ ꯍꯣꯇꯦꯜꯗ ꯌꯥꯎꯖꯕꯅꯤ, ꯁꯔ꯫ ꯑꯣ, ꯑꯗꯨꯗꯤ ꯅꯪꯗꯤ ꯃꯇꯧ ꯀꯔꯝꯅ ꯔꯥꯖ ꯕꯤꯍꯥꯔꯤꯒꯤ ꯐꯣꯟ ꯑꯁꯤ ꯄꯥꯏꯔꯒ ꯑꯩꯈꯣꯏꯗ ꯇꯧꯔꯛꯏꯕ? ꯍꯥ? ꯀꯔꯤꯒꯤ ꯐꯣꯟ ꯇꯧꯔꯛꯏꯅꯣ? ꯁꯔ, ꯁꯥꯔꯒ ꯔꯥꯖ ꯕꯤꯍꯥꯔꯤꯒ ꯋꯥꯔꯤ ꯁꯥꯟꯅꯕꯗꯣ ꯑꯩꯈꯣꯏ ꯇꯥꯖꯍꯧꯋꯦ, ꯁꯔ꯫ ꯃꯗꯨꯒꯤ ꯃꯇꯨꯡꯗꯒꯤ ꯔꯥꯖ ꯕꯤꯍꯥꯔꯤꯅ ꯐꯣꯟꯁꯦ ꯃꯨꯠꯊꯠꯂꯒ ꯍꯣꯇꯦꯜꯒꯤ ꯇꯦꯕꯜ ꯃꯊꯛꯇ ꯐꯣꯟ ꯑꯗꯨ ꯊꯝꯃꯦ, ꯁꯔ꯫ ꯑꯗꯨꯕꯨ, ꯁꯔ, ꯃꯍꯥꯛꯅ ꯑꯩꯈꯣꯏꯒꯤ ꯗꯥ ꯏꯕꯣꯝꯆꯥꯕꯨ ꯈꯪꯗꯦ ꯍꯥꯏꯕꯗꯨꯗ, ꯁꯔ, ꯑꯩꯈꯣꯏ ꯑꯅꯤ ꯌꯥꯝꯅ ꯄꯥꯈꯠꯆꯈꯤ, ꯁꯔ꯫ ꯑꯩꯈꯣꯏ ꯑꯅꯤ ꯍꯥꯏꯕꯗꯤ? ꯁꯔ, ꯍꯣꯇꯦꯜꯁꯤꯗ ꯊꯕꯛ ꯇꯧꯖꯕ ꯔꯥꯐꯤꯒ ꯑꯩꯒ, ꯁꯥꯔ꯫ ꯑꯗꯨ ꯀꯩꯗꯧꯔꯕ? ꯁꯥꯔ, ꯗꯥ ꯏꯕꯣꯝꯆꯥ ꯑꯋꯥꯐꯝꯗ ꯇꯥꯔꯝꯃꯅꯤ ꯍꯥꯏꯗꯨꯅ ꯔꯥꯐꯤꯒ ꯑꯩꯒꯅ ꯃꯍꯥꯛꯀꯤ ꯐꯣꯟ ꯑꯁꯤ ꯄꯨꯗꯨꯅ ꯆꯦꯜꯂꯛꯄꯅꯤ, ꯁꯥꯔ꯫ ꯑꯗꯨꯒ, ꯁꯥꯔ, ꯔꯥꯁꯕꯤꯍꯥꯔꯤꯗꯣ ꯃꯍꯥꯛꯀꯤ ꯁꯨꯏꯠꯀꯦꯁꯇ ꯄꯣꯠ ꯆꯩ ꯌꯣꯝꯁꯤꯜꯂꯒ ꯆꯦꯟꯅꯕꯁꯨ ꯇꯧꯍꯧꯏ, ꯁꯥꯔ꯫ ꯀꯔꯤ? ꯆꯦꯟꯅꯕ ꯇꯧꯋꯦ ꯍꯥꯏꯕ? ꯍꯣꯏ, ꯁꯥꯔ꯫ ꯑꯗꯨꯒ, ꯁꯥꯔ, ꯑꯩꯈꯣꯏ ꯗꯥ ꯏꯕꯣꯝꯆꯥꯗꯣ ꯃꯥꯗꯤ ꯀꯔꯤꯝꯇ ꯌꯥꯎꯖꯗꯕꯅꯤ, ꯁꯥꯔ꯫ ꯑꯩꯈꯣꯏꯒ ꯔꯥꯁꯕꯤꯍꯥꯔꯤꯒꯤ ꯍꯣꯇꯦꯜꯗ ꯐꯝꯗꯨꯅ ꯂꯩꯖꯕꯅꯤ, ꯁꯥꯔ꯫ ꯑꯗꯨꯒ, ꯁꯥꯔ, ꯑꯩꯒꯤ ꯄꯨꯟꯁꯤꯕꯨꯁꯨ, ꯔꯥꯐꯤꯒꯤ ꯄꯨꯟꯁꯤꯕꯨꯁꯨ ꯉꯁꯤ ꯐꯥꯎꯕ ꯗꯥ ꯏꯕꯣꯝꯆꯥꯅ ꯀꯟꯕꯤꯗꯨꯅ ꯂꯥꯛꯂꯤꯕꯅꯤ, ꯁꯥꯔ꯫ ꯗꯥ ꯏꯕꯣꯝꯆꯥꯗꯤ ꯀꯔꯤꯒꯨꯝꯕ ꯑꯝꯇ ꯃꯔꯤ ꯂꯩꯅꯗꯕꯅꯤ, ꯁꯥꯔ꯫ ꯐꯔꯦ, ꯐꯔꯦ꯫ ꯑꯗꯨ ꯑꯩ ꯋꯥ ꯍꯥꯏꯒꯦ꯫ ꯅꯪꯅ ꯄꯥꯏꯔꯤꯕ ꯐꯣꯟ ꯑꯗꯨꯗ ꯃꯍꯥꯛꯀꯤ ꯐꯣꯟꯒꯤ ꯀꯣꯜ ꯂꯣꯛꯇ ꯆꯪꯉꯒ ꯊꯥꯀꯨꯔ ꯍꯥꯏꯕ ꯅꯝꯕꯔ ꯑꯃ ꯌꯥꯎꯔꯝꯒꯅꯤ꯫ ꯊꯥꯀꯨꯔ ꯍꯥꯏꯕ ꯑꯃ ꯅꯠꯇ꯭ꯔꯒ ꯁꯣꯃꯦꯟ ꯍꯥꯏꯕ ꯑꯃ, ꯃꯤ ꯑꯅꯤꯁꯤꯒꯤ ꯅꯝꯕꯔ ꯅꯪꯅ ꯇꯧꯔꯛꯂꯤꯕ ꯅꯝꯕꯔ ꯑꯁꯤꯗ ꯊꯥꯔꯛꯄ ꯍꯩꯒꯗ꯭ꯔꯥ? ꯁꯥꯔ, ꯑꯩ ꯁꯣꯏꯗꯅ ꯍꯩꯖꯒꯅꯤ, ꯁꯥꯔ꯫ ꯒꯨꯗ꯫ ꯌꯥꯝꯅ ꯐꯔꯦ꯫ ꯑꯊꯨꯕ ꯃꯇꯝꯗ ꯅꯝꯕꯔ ꯑꯅꯤꯗꯣ ꯑꯩꯈꯣꯏꯗ ꯊꯥꯔꯛꯑꯣ꯫ ꯐꯒꯅꯤ, ꯁꯥꯔ꯫ ꯑꯩ ꯊꯥꯖꯔꯒꯦ, ꯁꯥꯔ꯫ ꯑꯗꯨꯒ, ꯁꯥꯔ, ꯑꯩꯈꯣꯏ ꯗꯥ ꯏꯕꯣꯝꯆꯥꯗꯣ ꯃꯥ ꯀꯔꯤꯝꯇ ꯂꯥꯟꯖꯗꯕꯅꯤꯀꯣ, ꯁꯥꯔ꯫ ꯀꯔꯤꯁꯨ ꯋꯥꯔꯨꯅꯨ, ꯑꯉꯥꯡꯁꯤꯡ꯫ ꯃꯍꯥꯛꯅ ꯇꯁꯦꯡꯅꯃꯛ ꯂꯥꯟꯗꯕ ꯑꯣꯏꯔꯒꯗꯤ ꯃꯍꯥꯛ ꯀꯔꯤꯁꯨ ꯇꯧꯔꯣꯏ꯫ ꯑꯗꯨꯒ ꯑꯩꯅ ꯍꯥꯏꯔꯤꯕ ꯅꯝꯕꯔ ꯑꯅꯤꯗꯣ ꯑꯊꯨꯕ ꯃꯇꯝꯗ ꯊꯥꯔꯛꯑꯣ꯫ ꯐꯒꯅꯤ, ꯁꯥꯔ꯫ ꯑꯩ ꯌꯥꯝ ꯊꯨꯅ ꯍꯧꯖꯤꯛ ꯍꯧꯖꯤꯛ ꯊꯥꯖꯔꯒꯦ, ꯁꯥꯔ꯫ ꯁꯥꯔ, ꯍꯧꯖꯤꯛ ꯀꯃꯥꯏꯅ ꯇꯧꯒꯅꯤ, ꯁꯥꯔ? ꯃꯐꯝ ꯑꯁꯤ ꯌꯧꯔꯛꯄꯗꯁꯨ ꯇ꯭ꯔꯛ ꯑꯗꯨꯁꯨ ꯂꯩꯔꯝꯗ꯭ꯔꯦ, ꯁꯥꯔ꯫ ꯅꯨꯄꯤ 12 ꯑꯗꯨ, ꯁꯥꯔ, ꯇꯥꯃꯨꯗ ꯄꯨꯔꯝꯃꯗ꯭ꯔꯥ, ꯁꯥꯔ? ꯑꯁ, ꯑꯩꯅꯗꯤ, ꯁꯥꯔ, ꯅꯨꯄꯤ ꯂꯂꯣꯟꯕꯁꯤꯡ ꯑꯗꯨ, ꯍ꯭ꯌꯨꯃꯦꯟ ꯇ꯭ꯔꯥꯐꯤꯀꯤꯡꯗ ꯆꯦꯟꯅꯕꯁꯤꯡ ꯑꯗꯨ, ꯁꯥꯔ, ꯊꯥꯡꯅ ꯃꯀꯛ ꯃꯀꯛ ꯀꯛꯅꯤꯡꯂꯤꯁꯤꯒ, ꯁꯥꯔ꯫ ꯒꯥꯡꯃꯩ, ꯑꯃꯨꯛꯇ ꯉꯥꯏꯈꯣ꯫ ꯐꯅꯤ, ꯁꯥꯔ꯫ ꯑꯁ꯫ ꯒꯥꯡꯃꯩ, ꯅꯪꯒ ꯁꯥꯔꯒ ꯉꯥꯡꯅꯕꯁꯤ ꯇꯥꯕꯁꯤꯗꯤ ꯑꯩꯈꯣꯏꯗꯤ ꯋꯥ ꯑꯝꯇ ꯉꯥꯡꯅꯤꯡꯉꯥꯏ ꯂꯩꯇꯦ꯫ ꯅꯪ ꯊꯥꯡꯅ ꯌꯥꯅꯤꯡꯉꯦ ꯍꯥꯏꯕꯗꯨ ꯇꯣꯛꯑꯣꯅꯦ, ꯍꯥꯏꯔꯨꯔꯅꯨꯅꯦ꯫ ꯏꯇꯥꯎ ꯔꯥꯍꯨꯜ, ꯅꯪꯅꯗꯤ ꯈꯪꯗꯕ, ꯍ꯭ꯌꯨꯃꯦꯟ ꯇ꯭ꯔꯥꯐꯤꯀꯤꯡ ꯇꯧꯕꯁꯤꯡꯁꯦ ꯑꯩꯈꯣꯏꯒꯤ ꯆꯤꯡꯗꯅ ꯑꯌꯥꯝꯕꯁꯨ ꯊꯣꯛꯏꯅꯦ꯫ ꯈꯔ ꯈꯔ ꯃꯅꯨꯡꯗ ꯂꯩꯕ ꯀꯔꯤꯁꯨ ꯈꯪꯖꯗꯕ ꯃꯤꯁꯤꯡ ꯑꯗꯨ ꯊꯕꯛ ꯄꯤꯕꯤꯒꯦ ꯍꯥꯏꯔꯒ ꯗꯣꯃꯦꯁꯇꯤꯛ ꯋꯥꯔꯛ ꯑꯣꯏꯅ ꯇꯧꯕꯒꯤ, ꯑꯗꯨ ꯇꯧꯕꯒꯤ, ꯑꯗꯥ ꯇꯧꯕꯒꯤ ꯄꯨꯔꯒ ꯃꯈꯣꯏꯒꯤ ꯄꯨꯟꯁꯤ ꯃꯥꯡꯂꯤꯕꯁꯤꯡ ꯑꯗꯨ ꯈꯪꯗ꯭ꯔꯣ? ꯑꯁꯤꯒꯨꯝꯕꯁꯤꯡ ꯑꯁꯤ ꯇꯧꯕ ꯌꯥꯗꯦ ꯍꯥꯏꯕꯗꯨ ꯇꯥꯛꯅꯤꯡꯕꯅꯤꯅꯦ꯫ ꯃꯁꯤꯗ ꯆꯦꯟꯅꯕ ꯃꯤꯁꯤꯡ ꯑꯗꯨꯀꯣ, ꯐꯥꯟꯒꯨꯝꯕ ꯑꯃꯗ ꯃꯁꯥꯗꯨ ꯊꯥꯡꯒꯠꯂꯒꯀꯣ, ꯊꯥꯡꯖꯧ ꯑꯊꯧꯕ ꯊꯥꯡꯄꯥꯛ ꯑꯃ ꯄꯥꯏꯔꯒ ꯃꯀꯛ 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 ꯀꯛꯅꯤꯡꯕꯅꯦꯕ꯫ ꯑꯩ ꯌꯥꯝꯅ ꯁꯥꯎꯅꯤꯡꯉꯤ꯫ ꯍꯣꯏꯅꯦ, ꯑꯗꯨꯕꯨꯗꯤ ꯑꯩꯈꯣꯏꯁꯨ ꯁꯥꯎꯅꯤꯡꯂꯤꯕꯅꯤ꯫ ꯑꯗꯨ ꯃꯐꯝ ꯑꯁꯤꯗꯪ ꯃꯈꯣꯏ ꯅꯥꯟꯊꯣꯛꯑꯒ ꯆꯠꯇꯕ ꯑꯩꯈꯣꯏ ꯂꯥꯏ ꯈꯨꯔꯨꯝꯕ ꯇꯥꯕꯅꯤ꯫ ꯍꯣꯏ ꯔꯥꯍꯨꯜ, ꯃꯈꯣꯏ ꯆꯠꯂꯝꯗꯕꯁꯨ ꯑꯣꯏꯁꯅꯨ, ꯃꯈꯣꯏꯕꯨ ꯐꯥꯕꯅꯦ ꯑꯩꯅ ꯂꯥꯏ ꯈꯨꯔꯨꯝꯕꯁꯤꯀꯣ꯫ ꯑꯦ, ꯁꯟꯇꯣꯁ꯫ ꯁꯔ꯫ ꯁꯦ, ꯁꯤꯒꯤ ꯅꯝꯕꯔꯁꯦ, ꯅꯝꯕꯔ ꯑꯅꯤꯁꯦ, ꯁꯤꯅ ꯊꯥꯀꯨꯔꯒꯤ, ꯑꯗꯨꯒ ꯁꯤꯅ ꯁꯣꯃꯦꯟꯒꯤ꯫ ꯑꯊꯨꯕ ꯃꯇꯝꯗ ꯅꯝꯕꯔꯁꯤꯡ ꯑꯁꯤꯒꯤ ꯂꯣꯀꯦꯁꯟ ꯄꯨꯊꯣꯛꯅꯅꯕ ꯁꯔꯚꯤꯂꯦꯟꯁꯇ ꯊꯝꯈꯣ, ꯌꯥꯝ ꯊꯨꯅ꯫ ꯃꯗꯨ ꯅꯠꯇꯅ ꯑꯩꯈꯣꯏꯒꯤ ꯂꯝꯕꯤ ꯑꯃꯠꯇ ꯂꯩꯇꯦ꯫ ꯐꯒꯅꯤ ꯁꯔ꯫ ꯑꯗꯨꯒ ꯁꯟꯇꯣꯁ, ꯈꯔ ꯊꯨꯅ, ꯌꯥꯔꯤꯕ ꯃꯈꯩ, ꯈꯔ ꯊꯨꯅ ꯌꯥꯔꯤꯕ ꯃꯈꯩ ꯅꯝꯕꯔ ꯑꯁꯤꯒꯤ ꯂꯣꯀꯦꯁꯟꯁꯤ ꯑꯊꯨꯕ ꯃꯇꯝꯗ ꯄꯤꯕꯤꯌꯨ ꯍꯥꯏꯌꯨ꯫ ꯌꯥꯝꯅ ꯂꯨꯕ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯀꯦꯁ ꯑꯃꯒꯤꯅꯤ ꯍꯥꯏꯌꯨ꯫ ꯐꯒꯅꯤ ꯁꯔ꯫ अरे महेश, लड़कियों को उठाओ ना, सेहरे में पानी डाल दो। अरे जल्दी करो, कोई देख लेगा तो सब पकड़ लेगा। जल्दी करो। हाँ भाई, ꯍꯣꯏ꯫ ꯑꯦ, ꯑꯔꯦ ꯅꯨꯄꯤ, ꯅꯨꯄꯤ ꯍꯧꯒꯠꯂꯣ꯫ ꯑꯔꯦ ꯍꯧꯒꯠꯂꯣ꯫ ꯑꯔꯦ ꯁꯣꯃꯦꯟ, ꯅꯨꯄꯤꯁꯤꯡꯁꯦ ꯂꯣꯏꯅ ꯍꯧꯗꯣꯛꯑꯣ꯫ ꯃꯐꯝ ꯑꯁꯤꯗꯒꯤ ꯈꯣꯡꯅꯀꯣ ꯕꯣꯔꯗꯔ ꯑꯁꯤ ꯂꯥꯜꯂꯒ ꯂꯣꯏꯔꯦ꯫ ꯃꯁꯤꯒꯤ ꯃꯊꯪꯗꯒꯤꯗꯤ ꯑꯩꯈꯣꯏꯒꯤ ꯃꯤ ꯂꯩꯔꯒꯅꯤ꯫ ꯏꯆꯟꯁꯤꯡ, ꯁꯦ, ꯍꯧꯒꯠꯂꯣ, ꯍꯧꯒꯠꯂꯣꯅꯦ, ꯅꯣꯏꯕꯨ ꯍꯧꯒꯠꯂꯣꯅꯦ꯫ ꯗꯗꯥ, ꯑꯩꯈꯣꯏꯅ ꯂꯩꯕꯁꯤ ꯀꯔꯥꯏꯋꯥꯏꯗꯔꯥ? ꯍꯧꯖꯤꯛ ꯃꯣꯔꯦꯒꯤ ꯃꯐꯝ ꯑꯃ ꯌꯧꯔꯕꯅꯤ꯫ ꯂꯝꯕꯤꯗ ꯄꯨꯂꯤꯁ ꯂꯩꯕꯅꯤꯅ, ꯑꯁꯣꯝꯒꯤ ꯂꯝꯕꯤꯗ ꯆꯠꯄ ꯌꯥꯗꯕꯅꯤꯅ, ꯃꯐꯝ ꯑꯁꯤ ꯇꯥꯟꯅ ꯑꯩꯈꯣꯏ ꯒꯥꯔꯤꯗ ꯄꯨꯁꯤꯜꯂꯛꯏꯅꯤ꯫ ꯑꯗꯨꯒꯅꯦ, ꯌꯦꯡꯉꯨ, ꯁꯤꯗꯒꯤ ꯈꯖꯤꯛꯇꯪ ꯆꯠꯂꯒ ꯑꯥꯗꯒꯤ ꯕꯣꯔꯗꯔꯁꯦ ꯂꯥꯟꯊꯣꯛꯑꯒ ꯑꯗꯨꯝ ꯌꯥꯔꯦ꯫ ꯑꯗꯨꯗꯒꯤꯗꯤ ꯅꯈꯣꯏꯒꯤ ꯃꯪꯗꯣ ꯂꯣꯏꯅ ꯃꯪꯐꯥꯎꯅꯔꯗꯧꯅꯤ꯫ ꯑꯁ, ꯑꯗꯨ ꯗꯗꯥ, ꯑꯩꯈꯣꯏ ꯃꯐꯝ ꯑꯗꯨ ꯌꯧꯔꯒ ꯑꯩꯈꯣꯏꯒꯤ ꯊꯕꯛ ꯁꯣꯏꯗꯅ ꯐꯪꯒꯅꯤꯀꯣ? ꯏꯆꯜꯈꯣꯏ, ꯀꯔꯤꯝꯇ ꯋꯥꯔꯨꯅꯨ꯫ ꯃꯐꯝ ꯑꯗꯨ ꯌꯧꯕꯒ ꯐꯖ ꯐꯖꯕ ꯍꯣꯇꯦꯜꯁꯤꯡꯗꯅꯤ ꯅꯈꯣꯏꯅ ꯊꯕꯛ ꯇꯧꯒꯗꯧꯔꯤꯁꯦ꯫ ꯑꯗꯨꯒꯅꯦ, ꯈꯔꯅ ꯅꯨꯡꯉꯥꯏ ꯌꯥꯏꯐꯕ ꯏꯃꯨꯡ ꯃꯅꯨꯡꯗ ꯊꯕꯛ ꯏꯪꯈꯥꯡ ꯈꯔ ꯈꯔ ꯇꯧꯕ ꯈꯛꯇꯅꯤ꯫ ꯇꯣꯂꯣꯞꯁꯨ ꯌꯥꯝꯅ ꯐꯪꯒꯗꯕ꯫ ꯅꯈꯣꯏꯒꯤ ꯑꯋꯥꯕ ꯄꯨꯝꯅꯃꯛ ꯀꯣꯛꯑꯒꯗꯕꯅꯤꯅꯦ꯫ ꯆꯠꯂꯣ, ꯆꯠꯂꯣ꯫ ꯁꯦ, ꯑꯇꯩꯁꯤꯡꯗꯨꯁꯨ ꯂꯣꯏꯅ ꯍꯧꯗꯣꯛꯑꯣ꯫ ꯑꯗꯨ ꯗꯗꯥ, ꯑꯩꯈꯣꯏꯗꯤ ꯉꯁꯥꯏ ꯅꯈꯣꯏꯅ ꯄꯤꯊꯛꯄꯗꯨ ꯀꯔꯤ ꯑꯣꯏꯕ꯭ꯔꯥ? ꯑꯩꯗꯤ ꯈꯪꯍꯧꯗ꯭ꯔꯦ꯫ ꯑꯩꯗꯤ ꯀꯣꯟꯅ ꯂꯥꯛꯄꯅꯤ꯫ ꯊꯥꯀꯨꯔꯅꯅꯦ, ꯅꯈꯣꯏ ꯇꯨꯝꯅꯕꯒꯤ ꯀ꯭ꯂꯣꯔꯣꯐꯣꯝ ꯊꯥꯕ ꯅꯠꯇ꯭ꯔꯒ ꯇꯨꯝꯅꯕꯒꯤ ꯒꯨꯂꯤꯒ ꯄꯤꯖꯕ ꯑꯣꯏꯔꯝꯒꯅꯤ꯫ ꯑꯁ, ꯑꯣ, ꯗꯗꯥ, ꯀꯣꯛꯁꯤ ꯈꯔ ꯈꯔ ꯆꯤꯛꯄꯒꯨꯝ ꯇꯧꯕꯅꯤꯀꯣ꯫ ꯑꯗꯨ ꯐꯔꯦ, ꯏꯆꯟꯁꯤꯡ, ꯂꯥꯎ, ꯅꯈꯣꯏ ꯁꯣꯝꯗ ꯄꯔꯦꯡ ꯄꯔꯦꯡ ꯂꯥꯎ꯫ अरे सोमेन, आगे देख देख के चलो, ठीक है? हाँ ठाकुर जी, मैं देख रहा हूँ। चलो, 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 चलो। अरे लड़की लोग, ꯅꯈꯣꯏ चलो। ऐसे धीरे धीरे चलो। कोई देख लेगा तो पकड़ जाएगा। चलो, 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 चलो। ꯁꯟꯇꯣꯁ, ꯁꯔ, ꯑꯥꯗ ꯆꯠꯂꯦ ꯅꯨꯄꯤ ꯃꯆꯥꯁꯤꯡꯁꯦ꯫ ꯑꯗꯨꯒ ꯃꯈꯣꯏꯒꯤ ꯒꯥꯔꯤꯗꯨꯅ ꯁꯤꯗ ꯈꯥꯝꯃꯦ꯫ ꯆꯪꯁꯤꯜꯂꯒ ꯒꯥꯔꯤ ꯑꯁꯤꯒꯤ ꯃꯅꯨꯡꯗ ꯀꯔꯤ ꯀꯔꯤ ꯌꯥꯎꯏ ꯌꯦꯡꯉꯨ꯫ ꯑꯗꯨꯒ ꯑꯩꯈꯣꯏꯅ ꯁꯣꯝ ꯅꯥꯀꯟꯗ ꯆꯠꯀꯦ꯫ ꯅꯪꯅ ꯒꯥꯔꯤꯗꯨꯗ ꯆꯦꯛ ꯇꯧꯕ ꯂꯣꯏꯔꯒ ꯃꯈꯣꯏꯅ ꯆꯠꯂꯤꯕꯁꯤꯒꯤ ꯇꯨꯡꯗ ꯑꯗꯨꯝ ꯂꯥꯛꯎ꯫ ꯑꯩꯈꯣꯏꯅ ꯃꯥꯡꯂꯣꯝꯗꯒꯤ ꯊꯠꯅꯕ ꯍꯣꯠꯅꯒꯦ꯫ ꯀꯔꯤꯒꯨꯝꯕ ꯃꯅꯤꯡꯂꯣꯝꯗ ꯍꯜꯂꯒ ꯆꯦꯜꯂꯒꯗꯤ ꯅꯪꯅ ꯃꯈꯣꯏꯕꯨ ꯊꯠꯂꯨ꯫ ꯑꯗꯨꯒ ꯈꯨꯠ ꯊꯥꯔꯛꯂꯕꯗꯤꯅꯦ, ꯅꯨꯄꯤ ꯃꯆꯥꯁꯤꯡ ꯑꯁꯤ ꯁꯣꯛꯄ ꯌꯥꯗꯦ꯫ ꯒ꯭ꯌꯥꯟ ꯇꯥꯔꯦꯀꯣ? ꯐꯅꯤ, ꯁꯔ꯫ ꯔꯥꯍꯨꯜ꯫ ꯁꯔ꯫ ꯁꯣꯝꯗ ꯆꯠꯂꯣ꯫ ꯒꯥꯡꯃꯩ꯫ ꯁꯔ꯫ ꯑꯗꯨꯒ ꯏꯕꯣꯝꯆꯥ, ꯒꯥꯔꯤꯁꯤꯗ ꯑꯗꯨꯃꯛ ꯂꯩꯔꯝꯃꯨ꯫ ꯅꯪꯅ ꯀꯔꯤꯒꯨꯝꯕ ꯅꯊꯃꯣꯏ ꯁꯦꯡꯕ ꯑꯣꯏꯔꯒꯗꯤ ꯃꯐꯝ ꯑꯁꯤꯗ ꯂꯦꯡꯗꯅ ꯂꯩꯔꯝꯃꯨ꯫ ꯑꯗꯨꯒ ꯃꯐꯝ ꯑꯁꯤꯗꯒꯤ ꯆꯦꯟꯒꯦ ꯈꯜꯂꯕ ꯅꯪꯁꯨ ꯑꯐꯕ ꯑꯣꯏꯔꯣꯏ꯫ ꯁꯔ, ꯑꯩ ꯁꯔꯈꯣꯏꯒꯤ ꯇꯨꯡꯗ ꯂꯥꯛꯆꯒꯦ, ꯁꯔ꯫ ꯑꯩꯁꯨ ꯐꯠꯇ꯭ꯔꯕ ꯃꯤꯁꯤꯡꯁꯦ ꯐꯥꯕꯗ ꯑꯩꯁꯨ ꯌꯥꯎꯒꯦ, ꯁꯔ꯫ ꯏꯕꯣꯝꯆꯥ, ꯃꯗꯨ ꯅꯪꯒꯤ ꯅꯊꯧ ꯅꯠꯇꯦ꯫ ꯃꯐꯝ ꯑꯁꯤꯗ ꯑꯩꯈꯣꯏꯒꯤ ꯒꯥꯔꯤ ꯑꯁꯤꯒꯤ ꯃꯅꯨꯡꯗ ꯐꯝꯗꯨꯅ ꯂꯩꯔꯝꯒꯗꯕꯅꯤ꯫ ꯁꯔ, ꯑꯩꯕꯨ ꯊꯥꯖꯕꯤꯌꯨ, ꯀꯩꯗꯧꯕꯒꯦ? ꯑꯩꯁꯨ ꯃꯈꯣꯏ ꯐꯥꯕ ꯌꯥꯎꯖꯒꯦ꯫ ꯑꯩ, ꯃꯇꯝ ꯃꯥꯡꯍꯟꯒꯅꯨ꯫ ꯑꯗꯨꯗ ꯑꯗꯨꯝ ꯂꯩꯔꯝꯃꯨ꯫ ꯅꯊꯃꯣꯏ ꯁꯦꯡꯕ ꯇꯥꯔꯒꯗꯤ ꯃꯐꯝ ꯑꯁꯤꯗꯒꯤ ꯆꯦꯜꯂꯝꯒꯅꯨ꯫ ꯀꯔꯤꯒꯨꯝꯕ ꯆꯦꯜꯂꯝꯕ ꯇꯥꯔꯒꯁꯨ ꯑꯐꯕ ꯑꯣꯏꯔꯣꯏ꯫ ꯑꯗꯨꯒ ꯅꯈꯨꯠꯇ ꯍꯦꯟꯀꯞ ꯆꯜꯂꯤꯕꯗꯨꯁꯨ ꯊꯥꯗꯣꯛꯎ꯫ ꯃꯐꯝ ꯑꯗꯨꯗ ꯑꯗꯨꯝ ꯐꯝꯗꯨꯅ ꯂꯩꯔꯝꯒꯗꯕꯅꯤ꯫ ꯁꯔ, ꯁꯔ꯫ ꯅꯈꯣꯏ ꯂꯣꯏꯅ ꯂꯦꯞꯄꯨ꯫ ꯀꯅꯥꯅꯣ? ꯑꯩꯈꯣꯏ ꯃꯅꯤꯄꯨꯔ ꯄꯨꯂꯤꯁꯅꯤ꯫ ꯅꯈꯣꯏꯕꯨ ꯃꯥꯏꯀꯩ ꯃꯔꯤꯗ ꯀꯣꯏꯁꯤꯟꯗꯨꯅ ꯊꯝꯂꯕꯅꯤ꯫ ꯅꯨꯄꯤ ꯃꯆꯥꯁꯤꯡ ꯑꯗꯨ ꯍꯥꯟꯅ ꯊꯥꯗꯣꯔꯛꯎ꯫ ꯅꯈꯣꯏ ꯅꯈꯨꯠ ꯊꯥꯡꯒꯠꯇꯨꯅ ꯑꯩꯈꯣꯏꯒꯤ ꯃꯥꯡꯗ ꯆꯪꯖꯔꯛꯎ꯫ ꯃꯁꯤꯅ ꯅꯈꯣꯏꯒꯤ ꯈ꯭ꯋꯥꯏꯗꯒꯤ ꯑꯐꯕ ꯑꯣꯏꯒꯅꯤ꯫ ꯑꯩꯅ ꯍꯥꯏꯔꯤꯕꯁꯤ ꯅꯈꯣꯏ ꯇꯥꯎ꯫ ꯑꯩ ꯏꯟꯁꯄꯦꯛꯇꯔ ꯇꯌꯥꯏꯅꯤ꯫ ꯅꯈꯣꯏꯕꯨ ꯀꯔꯤꯒꯨꯝꯕ ꯑꯃꯠꯇ ꯁꯣꯛꯍꯜꯂꯣꯏ꯫ ꯅꯈꯣꯏꯒꯤ ꯃꯥꯏꯀꯩ ꯄꯨꯝꯅꯃꯛ ꯑꯩꯈꯣꯏꯅ ꯀꯣꯏꯁꯤꯟꯗꯨꯅ ꯊꯝꯂꯕꯅꯤ꯫ ꯅꯈꯣꯏꯒꯤ ꯅꯊ꯭ꯋꯥꯏꯗꯨ ꯍꯤꯡꯂꯕꯗꯤ ꯑꯩꯈꯣꯏꯗ ꯆꯪꯖꯧ꯫ ꯅꯈꯨꯠ ꯊꯥꯡꯒꯠꯇꯨꯅ ꯑꯃꯃꯝꯇ ꯆꯪꯖꯔꯧ꯫ अरे, क्या हो गया? अरे सोमेन, ये कहाँ से पुलिस आ गया? ꯑꯁꯤ ꯄꯨꯂꯤꯁ ꯀꯗꯥꯏꯗꯒꯤ ꯂꯥꯛꯄꯅꯣ? ꯑꯁꯤ ꯀꯔꯤ ꯇꯧꯔꯦ? ꯏꯁ, ꯑꯁꯤ ꯄꯥꯎꯁꯤ ꯀꯅꯥꯅ ꯈꯪꯉꯦ? ꯑꯩꯈꯣꯏꯅ ꯊꯕꯛꯁꯤ ꯇꯧꯕꯗ ꯅꯍꯥꯟ ꯃꯈꯩ ꯈꯪꯗ꯭ꯔꯦ꯫ ꯑꯁꯤ ꯄꯥꯎꯁꯤ ꯀꯅꯥꯅ ꯂꯤꯛ ꯑꯣꯏꯔꯦ? ꯑꯩꯈꯣꯏꯅ ꯍꯥꯏꯔꯤꯕꯁꯤ ꯅꯈꯣꯏ ꯇꯥꯗ꯭ꯔꯦ꯫ ꯑꯩꯈꯣꯏꯅ ꯍꯥꯏꯔꯤꯕꯁꯤ ꯇꯥꯗ꯭ꯔꯕꯗꯤ ꯅꯈꯣꯏ ꯑꯐꯕ ꯑꯣꯏꯔꯣꯏ꯫ ꯌꯥꯝꯅ ꯊꯨꯅ ꯑꯩꯈꯣꯏꯗ ꯆꯪꯖꯔꯣ꯫ ꯑꯁ, ꯑꯁꯤ ꯀꯔꯤ ꯇꯧꯒꯅꯤ? ꯑꯔꯦ ꯏꯟꯁꯄꯦꯛꯇꯔ, ꯑꯩꯈꯣꯏꯗ ꯀꯔꯤꯒꯨꯝꯕ ꯈꯨꯠꯂꯥꯏ ꯊꯥꯔꯗꯤꯀꯣ, ꯑꯁꯤ ꯅꯈꯣꯏꯒꯤ ꯅꯨꯄꯤ ꯃꯆꯥꯁꯤꯡꯁꯦ ꯂꯣꯏꯅ ꯍꯥꯠꯀꯅꯤ꯫ ꯑꯁꯤ ꯌꯦꯡꯉꯨ, ꯑꯩꯅ ꯄꯥꯏꯕ ꯅꯣꯡꯃꯩ ꯑꯁꯤ ꯎꯔꯦꯀꯣ? ꯑꯁꯤꯅ ꯅꯨꯄꯤ ꯃꯆꯥ ꯑꯁꯤꯒꯤ ꯃꯔꯥꯏꯕꯛꯇ ꯊꯝꯃꯦ꯫ ꯅꯈꯣꯏ ꯃꯐꯝ ꯑꯁꯤ ꯊꯥꯗꯣꯛꯇꯨꯅ ꯆꯠꯈ꯭ꯔꯣ꯫ ꯑꯁꯤ ꯑꯩꯈꯣꯏꯅ ꯕꯣꯔꯗꯔꯁꯦ ꯂꯥꯜꯂꯒ ꯆꯠꯀꯅꯤꯀꯣ꯫ ꯀꯔꯤꯒꯨꯝꯕ ꯑꯩꯈꯣꯏꯗ ꯅꯣꯡꯃꯩꯅ ꯀꯥꯞꯄ ꯇꯥꯔꯗꯤ, ꯑꯁꯤ ꯅꯨꯄꯤ ꯃꯆꯥꯁꯤꯡꯒꯤ ꯄꯨꯟꯁꯤ ꯂꯣꯏꯒꯅꯤꯀꯣ꯫ ꯊꯥꯀꯨꯔ, ꯀꯔꯤꯃꯠꯇ ꯀꯥꯟꯅꯔꯣꯏ꯫ ꯅꯈꯣꯏꯅ ꯆꯠꯀꯗꯧꯔꯤꯕ ꯃꯐꯝ ꯑꯗꯨꯗꯁꯨ ꯑꯩꯈꯣꯏꯒꯤ ꯃꯤ ꯂꯩꯔꯕꯅꯤ꯫ ꯑꯩꯈꯣꯏꯗ ꯆꯪꯖꯕꯅ ꯈ꯭ꯋꯥꯏꯗꯒꯤ ꯍꯦꯟꯅ ꯐꯒꯅꯤ꯫ ꯑꯁꯤ ꯗꯗꯥ ꯀꯔꯤ ꯑꯣꯏꯕ꯭ꯔꯥ? ꯅꯈꯣꯏꯅ ꯑꯩꯈꯣꯏꯕꯨ ꯊꯕꯛ ꯄꯤꯕꯤꯅꯤ ꯍꯥꯏꯔꯒ, ꯅꯈꯣꯏꯅ ꯑꯩꯈꯣꯏꯕꯨ ꯊꯕꯛ ꯄꯤꯒꯅꯤ ꯍꯥꯏꯕꯗꯣ ꯁꯤꯔꯥ? ꯑꯔꯦ ꯅꯨꯄꯤ, ꯅꯪꯁꯨ ꯂꯥꯡꯒꯅꯨꯀꯣ꯫ ꯑꯁꯤ ꯅꯪ ꯀꯔꯤꯒꯤ ꯂꯥꯡꯉꯦ? ꯑꯩꯒꯤ ꯄꯨꯟꯁꯤꯁꯨ ꯀꯔꯤ ꯑꯣꯏꯒꯅꯤ ꯈꯪꯗ꯭ꯔꯦ꯫ ꯑꯁꯤ ꯂꯥꯡꯒꯅꯨꯀꯣ꯫ ꯑꯁꯤ ꯅꯪꯅ ꯁꯨꯝ ꯂꯥꯡꯉꯗꯤ ꯅꯪꯒꯤ ꯅꯀꯣꯛꯇ ꯅꯣꯡꯃꯩꯁꯤꯅ ꯀꯥꯞꯀꯅꯤ꯫ ꯑꯁꯤ ꯀꯔꯤꯅꯣ? ꯅꯈꯣꯏꯅ ꯊꯕꯛ ꯄꯤꯒꯅꯤ ꯍꯥꯏꯕꯗꯨꯕꯨ ꯁꯤꯔꯣ? ꯑꯁꯤ ꯂꯥꯡꯒꯅꯨ꯫ ꯂꯥꯡꯒꯅꯨꯀꯣ꯫ ꯍꯧꯖꯤꯛ ꯑꯩꯈꯣꯏꯅ ꯍꯥꯏꯕꯗꯣ ꯇꯥꯗ꯭ꯔꯕꯗꯤ ꯅꯈꯣꯏꯒꯤ ꯅꯊꯛꯇ ꯈꯨꯠ ꯊꯥꯕ ꯇꯥꯔꯦꯀꯣ꯫ ꯑꯣꯔꯦ ꯏꯟꯁꯄꯦꯛꯇꯔ, ꯑꯁꯤ ꯅꯈꯣꯏꯅ ꯈꯨꯠ ꯊꯥꯔꯕꯁꯨ ꯅꯈꯣꯏꯒꯤ ꯅꯨꯄꯤ ꯃꯆꯥꯁꯤꯡꯁꯦ ꯁꯤꯒꯅꯤ꯫ ꯐꯔꯦ, ꯑꯩꯈꯣꯏꯅ ꯍꯥꯏꯕꯗꯤ ꯌꯥꯗ꯭ꯔꯕꯅꯤ꯫ ꯔꯥꯍꯨꯜ, ꯁꯟꯇꯣꯁ, ꯒꯥꯡꯃꯩ꯫ ꯁꯔ꯫ ꯑꯩꯅ ꯅꯨꯄꯤ ꯃꯆꯥꯁꯤꯡꯁꯦ ꯄꯥꯛꯊꯅꯕ ꯂꯥꯎꯒꯦ꯫ ꯃꯈꯣꯏꯅ ꯍꯦꯛ ꯄꯥꯛꯊꯈꯤꯕꯒ ꯅꯣꯡꯃꯩꯗꯣ ꯃꯊꯛꯇ ꯕ꯭ꯂꯦꯡ ꯐꯥꯌꯔ ꯇꯧ꯫ ꯐꯒꯅꯤ, ꯁꯔ꯫ ꯅꯨꯄꯤ ꯃꯆꯥꯁꯤꯡ, ꯅꯈꯣꯏ ꯂꯣꯏꯅ ꯄꯥꯛꯊꯧ! ꯅꯈꯣꯏ ꯂꯣꯏꯅ ꯄꯥꯛꯊꯧ! ꯑꯔꯦ, ꯑꯁꯤ ꯅꯣꯡꯃꯩꯅ ꯀꯥꯞꯄꯤꯅꯦ꯫ ꯑꯁ, ꯑꯁꯤꯒꯤ ꯄꯨꯂꯤꯁꯁꯤꯡꯁꯦ ꯌꯥꯝꯅ ꯁꯥꯊꯤꯔꯦ꯫ ꯑꯁ, ꯑꯁ, ꯑꯩꯒꯤ ꯈꯨꯠꯇ ꯅꯣꯡꯃꯩꯅ ꯄꯥꯜꯂꯦ꯫ ꯑꯁꯤ ꯑꯩꯒꯤ ꯈꯨꯠꯇ ꯅꯣꯡꯃꯩꯅ ꯄꯥꯜꯂꯦ꯫ ꯑꯁ꯫ अरे महेश, महेश, इधर आओ, इधर आओ। अरे भैया, ꯑꯩꯗꯤ ꯂꯩꯕꯥꯛꯇ ꯂꯩꯔꯦ꯫ अरे भैया, मुझे बहुत डरता है ना। अरे भैया, मुझे बचा लो भैया, मुझे बचा लो। अरे तुम्हें कैसे बचाएगा? हम खुद बचा नहीं सकता है, तो तुम्हें कैसे बचा लूंगा? Ceasefire! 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 ꯑꯩꯒ ꯊꯣꯛꯃꯤꯟꯅꯔꯛꯄ ꯗ꯭ꯔꯥꯏꯚꯔꯗꯨꯅꯤꯅꯦ꯫ ꯃꯥꯅ ꯁꯣꯝꯗ ꯆꯦꯜꯂꯛꯏꯁꯦ ꯌꯦꯡꯉꯨꯀꯣ꯫ ꯊꯠꯂꯒ ꯐꯥꯒꯦ꯫ ꯏꯕꯣꯝꯆꯥ, ꯀꯩꯒꯤꯅꯣ? ꯅꯪ ꯑꯩ ꯐꯥꯏꯁꯦ ꯀꯩꯒꯤꯅꯣ? ꯀꯔꯤꯒꯤ ꯐꯥꯔꯣꯏ? ꯅꯪꯒꯤ ꯒꯥꯔꯤ ꯇꯣꯡꯗꯨꯅ ꯂꯥꯛꯑꯒ ꯅꯪꯅ ꯅꯨꯄꯤ ꯂꯂꯣꯟꯕꯁꯤꯡ ꯑꯁꯤꯒꯤ ꯃꯔꯛꯇ ꯌꯥꯎꯔꯒ ꯑꯩꯕꯨꯁꯨ ꯑꯋꯥꯐꯝꯗ ꯇꯥꯍꯟꯕ, ꯑꯗꯨꯒ ꯃꯐꯝ ꯑꯁꯤꯗꯒꯤ ꯆꯦꯟꯅꯕ ꯍꯣꯠꯅꯕ ꯀꯔꯤꯒꯤ? ꯊꯥꯗꯣꯛ, ꯏꯕꯣꯝꯆꯥ, ꯊꯥꯗꯣꯛ, ꯁꯤ, ꯊꯥꯗꯣꯛ, ꯊꯥꯗꯣꯛꯑꯣꯏ, ꯁꯨꯛꯊꯥ ꯊꯥꯗꯣꯛꯑꯣꯏ꯫ ꯑꯩꯒꯤ ꯈꯨꯠ ꯑꯁꯤꯗ ꯍꯦꯟꯀꯞ ꯆꯜꯂꯝꯕꯒꯤ ꯇꯧꯕꯒꯤ ꯋꯥꯅꯤ꯫ ꯑꯗꯨꯕꯨ ꯅꯪꯒꯤ ꯉꯛꯁꯝ ꯑꯁꯤ ꯆꯞꯇꯨꯅ ꯊꯝꯒꯅꯤ꯫ ꯀꯔꯤ ꯁꯥꯔꯦ? ꯀꯔꯤ ꯁꯥꯔꯦ? ꯅꯨꯄꯤ ꯂꯂꯣꯟꯈꯤꯗ꯭ꯔꯥ? ꯁꯤꯒꯨꯝꯕ ꯊꯕꯛꯁꯤ ꯇꯧꯈꯤꯗ꯭ꯔꯣ? ꯆꯦꯟꯕ ꯌꯥꯔꯣꯏ꯫ ꯄꯨꯂꯤꯁ ꯍꯦꯛ ꯂꯥꯛꯇ꯭ꯔꯤꯕ ꯐꯥꯎꯕ ꯃꯐꯝ ꯑꯁꯤꯗꯒꯤ ꯆꯦꯟꯕ ꯌꯥꯔꯣꯏ꯫ ꯍꯦꯛ ꯆꯦꯟꯕ ꯇꯥꯔꯒꯗꯤ ꯑꯩꯅ ꯐꯨꯔꯤꯕꯁꯤꯗꯒꯤ ꯍꯦꯟꯅ ꯅꯪ ꯐꯨꯒꯅꯤ꯫ ꯀꯃꯩ, ꯁꯟꯇꯣꯁ, ꯑꯁꯣꯛꯄꯁꯤꯡꯁꯦ ꯌꯦꯡꯉꯨ꯫ ꯁꯔ, ꯅꯨꯄꯤ ꯃꯆꯥꯁꯤꯡꯗꯨ ꯁꯣꯛꯄ ꯌꯥꯎꯕ꯭ꯔꯥ ꯌꯦꯡꯉꯨ꯫ ꯁꯔ, ꯁꯔ, ꯑꯁꯤꯗꯗꯤ ꯀꯅꯥꯁꯨ ꯁꯣꯛꯇꯕ ꯃꯥꯜꯂꯦ, ꯁꯔ꯫ ꯅꯈꯣꯏ ꯀꯅꯥ ꯀꯅꯥ ꯁꯣꯛꯄ ꯌꯥꯎꯕꯒꯦ? ꯗꯗꯥ, ꯑꯩꯈꯣꯏ ꯀꯅꯥꯃꯠꯇ ꯁꯣꯛꯇꯤꯌꯦ꯫ ꯑꯁꯤ ꯏꯆꯜꯈꯣꯏ, ꯑꯁꯤ ꯅꯈꯣꯏꯗꯤ ꯀꯔꯤꯒꯤ ꯑꯁꯨꯛ ꯌꯥꯝꯅ ꯄꯪꯕ꯭ꯔꯥ? ꯍꯥ? ꯅꯈꯣꯏ ꯀꯔꯤꯒꯤ ꯑꯁꯨꯛ ꯌꯥꯝꯅ ꯄꯪꯕ꯭ꯔꯣ? ꯃꯤꯅ ꯍꯥꯏꯕꯗ ꯅꯈꯣꯏꯅ ꯀꯔꯤꯒꯤ ꯑꯁꯨꯛ ꯌꯥꯝꯅ ꯊꯥꯖꯕꯅꯣꯕ? ꯅꯈꯣꯏꯁꯦ ꯌꯥꯝꯅ ꯄꯪꯉꯤꯗꯀꯣ꯫ ꯃꯤꯅ ꯑꯁꯨꯛ ꯌꯥꯝꯅ ꯁꯤꯡꯅꯔꯕ ꯃꯇꯝꯁꯤꯗ ꯅꯈꯣꯏꯅ ꯀꯔꯤꯒꯤ ꯄꯪꯕ꯭ꯔꯥ? ꯍꯥ? ꯅꯈꯣꯏꯅ ꯀꯔꯤꯒꯤ ꯄꯪꯕ꯭ꯔꯣ? ꯅꯈꯣꯏ ꯆꯤꯡꯗ ꯁꯥꯠꯄ ꯂꯩꯔꯥꯡ ꯑꯣꯏꯔꯕꯁꯨ ꯅꯈꯣꯏꯁꯨ ꯌꯥꯝꯅ ꯁꯤꯡꯕ ꯑꯣꯏꯌꯨꯅꯦ꯫ ꯀꯔꯤꯒꯤꯅꯣꯕ? ꯅꯈꯣꯏꯅ ꯀꯌꯥꯃꯨꯛ ꯌꯥꯝꯅ ꯆꯥꯅꯤꯡꯉꯥꯏ ꯂꯩꯇꯕꯅꯣ? ꯃꯤꯅ ꯍꯥꯏꯔꯒ ꯅꯈꯣꯏꯒꯤ ꯅꯃꯥ ꯅꯄꯥ ꯊꯥꯗꯣꯛꯑꯒ ꯅꯣꯏꯅ ꯀꯔꯤꯒꯤꯗꯃꯛꯇ ꯂꯝꯗ ꯆꯠꯄꯅꯣꯕ? ꯍꯥꯏꯌꯣ, ꯅꯈꯣꯏ ꯀꯔꯤꯒꯤ ꯆꯠꯄꯅꯣ? ꯍꯧꯖꯤꯛ ꯃꯇꯝ ꯌꯥꯝꯅ ꯐꯠꯇ꯭ꯔꯕꯅꯤ꯫ ꯅꯈꯣꯏꯒꯨꯝꯕ ꯅꯨꯄꯤ ꯀꯌꯥꯗꯀꯣ ꯃꯤꯅ ꯃꯣꯏꯊꯦꯝ ꯇꯧꯔꯒ ꯃꯤꯒꯤ ꯂꯝꯗ ꯄꯨꯔꯒ ꯅꯈꯣꯏ ꯀꯔꯤ ꯑꯣꯏ ꯈꯪꯕ꯭ꯔꯥ? ꯅꯈꯣꯏ ꯈꯪꯕ꯭ꯔꯥ? ꯅꯈꯣꯏꯅ ꯉꯁꯤ ꯌꯨꯝ ꯑꯁꯤ ꯊꯥꯗꯣꯛꯇꯨꯅ ꯆꯠꯀꯗꯧꯔꯤꯕꯁꯤꯀꯣ, ꯅꯈꯣꯏ ꯌꯨꯝꯗ ꯑꯃꯨꯛ ꯍꯟꯅ ꯂꯥꯛꯄ ꯐꯪꯉꯣꯏꯌꯦ꯫ ꯗꯗꯥ, ꯑꯩꯈꯣꯏ ꯈꯪꯗꯕꯒꯤꯅꯤꯀꯣ ꯗꯗꯥ, ꯑꯩꯈꯣꯏꯕꯨ ꯉꯥꯛꯄꯤꯌꯣ꯫ ꯏꯆꯤꯜꯈꯣꯏ, ꯅꯈꯣꯏ ꯌꯥꯝꯅ ꯄꯪꯉꯤ꯫ ꯅꯈꯣꯏꯅ ꯆꯤꯡꯗ ꯂꯩꯔꯒ ꯀꯔꯤ ꯄꯪꯕꯅꯣ? ꯃꯤꯅ ꯍꯥꯏꯕꯗ ꯊꯥꯖꯒꯅꯨꯅꯦ꯫ ꯅꯈꯣꯏꯕꯨ ꯃꯐꯝ ꯑꯁꯤꯗꯒꯤ ꯄꯨꯔꯒ ꯅꯈꯣꯏꯕꯨ ꯗꯣꯃꯦꯁꯇꯤꯛ ꯋꯥꯔꯛꯇ ꯁꯤꯖꯤꯟꯅꯒꯗꯕ ꯅꯠꯇꯦꯅꯦ꯫ ꯅꯈꯣꯏꯒꯤ ꯄꯨꯟꯁꯤ ꯃꯥꯡꯒꯗꯧꯔꯤꯕꯅꯤꯅꯦ꯫ ꯑꯁꯤ ꯅꯈꯣꯏꯒꯤ ꯁꯦꯛꯁ ꯋꯥꯔꯀꯔ ꯑꯣꯏꯍꯟꯒꯗꯧꯔꯤꯕꯅꯤ꯫ ꯅꯈꯣꯏ ꯀꯔꯤꯒꯤ ꯈꯪꯗꯦ? ꯀꯔꯤꯅꯣ ꯍꯥꯏꯁꯤꯕꯣ? ꯗꯗꯥ, ꯗꯗꯥꯅ ꯍꯥꯏꯔꯤꯗꯨꯕꯨ ꯆꯨꯝꯕ꯭ꯔꯣ, ꯗꯗꯥ? ꯏꯆꯟ, ꯑꯩꯅ ꯍꯥꯏꯕꯁꯤ ꯊꯥꯖꯈꯤꯌꯣꯅꯦ ꯅꯣꯏ꯫ ꯍꯧꯖꯤꯛ ꯃꯇꯝ ꯌꯥꯝꯅ ꯐꯠꯇ꯭ꯔꯕꯅꯤꯅꯦ꯫ ꯀꯔꯤꯒꯤ ꯅꯈꯣꯏꯅ ꯑꯗꯨ ꯊꯥꯖꯗꯕ꯭ꯔꯥ? ꯌꯥꯔꯦ, ꯌꯥꯔꯦ, ꯒꯥꯡꯃꯩ꯫ ꯏꯆꯟꯈꯣꯏ, ꯂꯥꯛꯑꯣ꯫ ꯑꯍꯦꯟꯕ ꯑꯩꯈꯣꯏꯒꯤ ꯄꯨꯂꯤꯁ ꯇꯤꯝꯁꯨ ꯂꯩ꯫ ꯅꯈꯣꯏꯕꯨ ꯌꯨꯝꯗ ꯇꯦꯛꯇ ꯀꯥꯏꯗꯅ ꯌꯧꯍꯟꯕ ꯍꯥꯏꯕꯁꯦ ꯑꯩꯈꯣꯏꯒꯤ ꯊꯧ꯫ ꯊꯥꯀꯨꯔ, ꯍꯧꯖꯤꯛꯇꯤ ꯅꯈꯣꯏꯒꯤ ꯒꯦꯝ ꯂꯣꯏꯔꯦꯅꯦ꯫ ꯃꯍꯦꯁ! ꯀꯤꯔꯤꯗꯤ ꯑꯃꯨꯛꯇꯣꯏꯕ꯫ ꯅꯣꯡꯃꯩ ꯃꯈꯣꯟ ꯇꯥꯕꯗ ꯊꯔꯣ ꯊꯔꯣ ꯑꯣꯜꯂꯤꯅꯦ꯫ ꯑꯗꯨꯒ ꯒꯥꯔꯤ ꯗ꯭ꯔꯥꯏꯚꯔꯗꯨꯗꯤ ꯆꯦꯟꯈ꯭ꯔꯦ꯫ ꯃꯥꯇꯪꯒ ꯐꯥꯔꯝꯂꯕꯗꯤ ꯈꯪꯒꯗꯕꯅꯤ꯫ ꯃꯁꯥꯃꯛꯀꯤ ꯃꯔꯩꯕꯥꯛ ꯑꯁꯤꯗ ꯂꯥꯛꯄ ꯐꯪꯗꯅ ꯃꯤꯒꯤ ꯃꯤꯔꯝ ꯑꯗꯨꯗ ꯇꯣꯉꯥꯟꯕ ꯂꯝꯕꯤ ꯑꯃꯗ ꯁꯤꯖꯤꯟꯅꯗꯨꯅ ꯂꯩꯔꯤꯕꯅꯤꯅꯦ꯫ ꯅꯈꯣꯏ ꯉꯁꯤ ꯃꯐꯝ ꯑꯁꯤꯗꯒꯤ ꯍꯦꯛ ꯂꯥꯟꯊꯣꯛꯈꯤꯕ ꯃꯇꯝꯗ ꯅꯈꯣꯏꯒꯤ ꯄꯨꯟꯁꯤ ꯀꯔꯤ ꯑꯣꯏꯒꯅꯤ ꯍꯥꯏꯕꯗꯣ ꯑꯩ ꯇꯨ ꯆꯨꯡꯕ ꯐꯥꯎꯏ꯫ ꯂꯥꯛꯑꯣ, ꯆꯠꯁꯤ ꯂꯥꯛꯑꯣ꯫ ꯑꯁꯤꯒꯨꯝꯕ ꯋꯥꯈꯜ ꯑꯁꯤ ꯅꯈꯣꯏ ꯊꯥꯗꯣꯛꯎ꯫ ꯃꯤꯅ ꯍꯥꯏꯕꯗ ꯊꯥꯖꯒꯅꯨ꯫ ꯑꯩꯈꯣꯏꯒꯤ ꯂꯝꯗꯝ ꯑꯁꯤꯗꯅꯦ, ꯅꯨꯄꯤꯕꯨ ꯏꯐꯠ ꯑꯩꯈꯣꯏꯒꯤ ꯂꯝꯗꯝ ꯑꯁꯤꯗꯤ ꯅꯨꯄꯤꯕꯨ ꯏꯀꯥꯏ ꯈꯨꯝꯅꯕ ꯂꯝꯗꯝꯅꯤ꯫ ꯑꯁꯤꯒꯨꯝꯂꯕ ꯅꯕꯨꯡ ꯅꯄꯥꯠꯇꯅ ꯄꯤꯛ ꯊꯜꯂꯕ ꯃꯐꯝ ꯑꯁꯤꯗ ꯁꯨ ꯅꯣꯝꯗꯨꯅ ꯍꯤꯡꯅꯕ ꯍꯣꯠꯅꯒꯗꯕꯅꯤ꯫ ꯃꯤꯒꯤ ꯃꯤꯔꯝꯗ ꯑꯩꯈꯣꯏꯒꯤ ꯁꯅꯥ ꯂꯩꯕꯥꯛ ꯑꯁꯤꯗꯒꯤ ꯍꯦꯟꯅ ꯅꯨꯡꯉꯥꯏꯕ ꯂꯝ ꯂꯩꯕ ꯅꯠꯇꯦꯅꯦ꯫ ꯃꯐꯝ ꯑꯁꯤꯗ ꯅꯈꯣꯏꯕꯨ ꯏꯀꯥꯏ ꯈꯨꯝꯅꯕꯤꯔꯤꯕꯁꯦ, ꯃꯄꯥꯟ ꯂꯝꯗ ꯆꯠꯈꯤꯕ ꯃꯇꯝꯗ ꯅꯈꯣꯏꯕꯨ ꯃꯤꯅ ꯏꯀꯥꯏ ꯈꯨꯝꯅꯔꯣꯏꯅꯤ꯫ ꯑꯩꯈꯣꯏꯕꯨ ꯍꯟꯊꯕ ꯊꯥꯛꯇ ꯌꯦꯡꯂꯛꯀꯅꯤ, ꯑꯩꯈꯣꯏꯕꯨ ꯑꯔꯥꯟꯕ ꯃꯤꯠꯌꯦꯡꯅ ꯌꯦꯡꯂꯛꯀꯅꯤ꯫ ꯃꯈꯣꯏꯒꯤ ꯃꯤꯀꯨꯞ ꯈꯔꯒꯤ ꯅꯨꯡꯉꯥꯏꯕꯗ ꯑꯩꯈꯣꯏꯕꯨ ꯁꯥ ꯉꯥꯒꯨꯝ ꯁꯤꯖꯤꯟꯅꯔꯛꯀꯅꯤ꯫ ꯗꯗꯥ, ꯑꯩꯈꯣꯏ ꯌꯥꯝꯅ ꯂꯥꯟꯈ꯭ꯔꯦ꯫ ꯑꯁꯤꯒꯤ ꯃꯇꯨꯡꯗꯒꯤꯗꯤꯀꯣ ꯗꯗꯥ, ꯑꯩꯈꯣꯏ ꯃꯤꯅ ꯍꯥꯏꯕꯁꯨ ꯀꯔꯤꯁꯨ ꯊꯥꯖꯔꯔꯣꯏꯌꯦ ꯗꯗꯥ꯫ ꯑꯩꯈꯣꯏ ꯃꯌꯥꯝꯕꯨ ꯉꯥꯛꯄꯤꯌꯨꯈꯤꯌꯣ ꯗꯗꯥ꯫ ꯐꯔꯦ, ꯐꯔꯦ, ꯑꯩꯈꯣꯏ ꯆꯠꯅꯕ ꯇꯧꯁꯤ꯫ ꯍꯣꯠꯅꯔꯝꯃꯤꯁꯦ ꯁꯥꯔ, ꯑꯩꯈꯣꯏꯕꯨ ꯌꯥꯝꯅ ꯍꯟꯊꯅ, ꯑꯩꯈꯣꯏꯒꯤ ꯏꯆꯜꯁꯤꯡꯁꯤ ꯌꯥꯝꯅ ꯍꯟꯊꯅ ꯈꯟꯕꯒꯤ ꯃꯑꯣꯡ ꯃꯥꯜꯂꯤ ꯁꯥꯔ꯫ ꯒꯥꯡꯃꯩ, ꯃꯤꯄꯨꯝ ꯈꯨꯗꯤꯡꯃꯛꯀꯤ ꯊꯃꯣꯏꯗ ꯑꯔꯥꯟꯕ ꯋꯥꯈꯜ ꯈꯟꯕ, ꯑꯔꯥꯟꯕ ꯃꯤꯠꯌꯦꯡ ꯌꯦꯡꯕ ꯍꯥꯏꯕꯁꯤꯗꯤ ꯑꯗꯨꯝ ꯂꯩꯕꯅꯤ ꯒꯥꯡꯃꯩ꯫ ꯆꯤꯡꯒꯤ ꯏꯆꯜꯁꯤꯡꯕꯨ ꯃꯤꯅ ꯂꯥꯟꯅ ꯎꯏ ꯍꯥꯏꯕ ꯋꯥꯐꯝꯗꯣ, ꯃꯗꯨ ꯑꯩꯈꯣꯏꯅ ꯁꯦꯡꯗꯣꯛꯅꯕ ꯍꯣꯠꯅꯒꯗꯕꯅꯤ꯫ ꯉꯁꯤꯗꯤ ꯆꯤꯡꯗ ꯄꯣꯛꯂꯕꯁꯨ ꯆꯤꯡꯒꯤ ꯆꯅꯨꯔꯥ ꯀꯌꯥ, ꯂꯝꯗꯝ ꯑꯁꯤꯒꯤ ꯂꯨꯆꯤꯡꯕ ꯀꯌꯥ ꯑꯣꯏꯔꯛꯂꯤꯕꯁꯤꯗꯤ ꯒꯥꯡꯃꯩ꯫ ꯑꯗꯨꯕꯨ ꯒꯥꯡꯃꯩ, ꯃꯤꯅ ꯂꯥꯟꯅ ꯎꯗꯅꯕꯒꯤꯗꯃꯛ, ꯆꯤꯡꯃꯤ ꯑꯣꯏꯔꯕꯁꯨ ꯆꯤꯡꯃꯤꯅ ꯃꯍꯥꯛꯀꯤ ꯀꯜꯆꯔꯕꯨ, ꯆꯤꯡꯃꯤ ꯑꯣꯏꯔꯕꯁꯨ ꯆꯤꯡꯃꯤꯅ ꯃꯍꯥꯛꯀꯤ ꯐꯨꯔꯨꯞ ꯑꯗꯨꯒꯤ ꯀꯜꯆꯔꯕꯨ ꯌꯣꯛꯈꯠꯇꯨꯅ ꯊꯝꯒꯗꯕꯅꯤ ꯒꯥꯡꯃꯩ꯫ ꯃꯩꯇꯩ ꯑꯣꯏꯔꯕꯁꯨ ꯃꯩꯇꯩꯅ ꯃꯍꯥꯛꯀꯤ ꯀꯜꯆꯔ ꯑꯗꯨ ꯉꯥꯛꯇꯨꯅ ꯊꯝꯒꯗꯕꯅꯤ꯫ ꯃꯨꯁꯂꯤꯝ ꯑꯣꯏꯔꯕꯁꯨ ꯃꯨꯁꯂꯤꯝꯅ ꯃꯍꯥꯛꯀꯤ ꯀꯜꯆꯔ ꯑꯗꯨ ꯉꯥꯛꯇꯨꯅ ꯊꯝꯒꯗꯕꯅꯤ꯫ ꯑꯗꯨ ꯅꯠꯇꯗꯨꯅ ꯑꯩꯈꯣꯏꯒꯤ ꯂꯩꯖꯔꯤꯕ ꯀꯜꯆꯔꯁꯤꯡ ꯑꯗꯨ ꯃꯤꯔꯥꯏꯔꯒ ꯃꯄꯥꯟ ꯂꯝꯒꯤ ꯀꯜꯆꯔꯗ ꯇꯥꯈꯤꯕꯗꯨꯅ ꯁꯦꯠꯄ ꯆꯥꯕꯗ ꯌꯦꯡꯕ ꯅꯨꯡꯉꯥꯏꯇꯕ, ꯃꯤꯅ ꯃꯃꯤꯠ ꯅꯥꯒꯗꯕ ꯀꯌꯥꯗꯣ ꯃꯩꯇꯩ ꯑꯣꯏꯁꯅꯨ, ꯃꯨꯁꯂꯤꯝ ꯑꯣꯏꯁꯅꯨ, ꯑꯗꯨꯒ ꯆꯤꯡꯃꯤ ꯑꯣꯏꯁꯅꯨ, ꯃꯈꯣꯏꯅ ꯁꯦꯠ ꯆꯥꯔꯕꯗꯤ ꯃꯈꯣꯏꯗ ꯅꯨꯄꯥꯁꯤꯡꯅ ꯑꯔꯥꯟꯕ ꯃꯤꯠꯌꯦꯡ ꯑꯃ ꯌꯦꯡꯉꯦ ꯍꯥꯏꯕꯁꯤꯗꯤ ꯒꯥꯡꯃꯩ, ꯃꯁꯤꯗꯤ ꯑꯆꯨꯝꯕ ꯋꯥꯐꯝꯅꯤ꯫ ꯑꯗꯨꯅ ꯆꯤꯡꯃꯤ ꯑꯣꯏꯔꯕꯁꯨ ꯆꯤꯡꯃꯤꯅ ꯃꯁꯥꯒꯤ ꯐꯤꯖꯣꯜ ꯁꯦꯠꯄ, ꯃꯩꯇꯩ ꯑꯣꯏꯔꯕꯁꯨ ꯃꯩꯇꯩꯅ ꯃꯁꯥꯃꯛꯀꯤ ꯐꯤꯖꯣꯜ ꯁꯦꯠꯄ, ꯃꯨꯁꯂꯤꯝ ꯑꯣꯏꯔꯕꯁꯨ ꯃꯨꯁꯂꯤꯝꯅ ꯃꯁꯥꯃꯛꯀꯤ ꯐꯤꯖꯣꯜ ꯁꯦꯠꯄ ꯇꯉꯥꯏ ꯐꯗꯦ꯫ ꯑꯗꯨꯒꯨꯝꯕ ꯃꯇꯝ ꯑꯗꯨꯗ ꯑꯩꯈꯣꯏ ꯑꯗꯨꯒꯨꯝꯕ ꯃꯇꯝ ꯑꯗꯨꯗ ꯏꯁꯥ ꯏꯁꯥꯅ ꯏꯁꯥꯒꯤ ꯀꯜꯆꯔꯕꯨ ꯌꯣꯛꯈꯠꯂꯕ ꯃꯇꯝ ꯑꯗꯨꯗ ꯑꯩꯈꯣꯏ ꯆꯥꯎꯈꯠꯄ ꯂꯝꯗꯝ ꯑꯃ ꯑꯣꯏꯔꯛꯀꯗꯧꯔꯤꯕꯅꯤ, ꯒꯥꯡꯃꯩ꯫ ꯁꯥꯔ, ꯑꯆꯨꯝꯕꯅꯤ, ꯁꯥꯔ꯫ ꯉꯁꯤꯗꯤ, ꯁꯥꯔ, ꯑꯩꯒꯤ ꯊꯋꯥꯏꯁꯦ ꯌꯥꯝꯅ ꯅꯨꯡꯉꯥꯏꯔꯦ, ꯁꯥꯔ꯫ ꯏꯆꯜꯁꯤꯡ ꯑꯁꯤꯒꯤ ꯄꯨꯟꯁꯤ ꯀꯟꯕꯁꯦ, ꯃꯁꯤ, ꯁꯥꯔ, ꯁꯥꯔꯕꯨ ꯑꯩꯅ ꯍꯟꯅ ꯍꯟꯅ ꯊꯥꯒꯠꯆꯔꯤ, ꯁꯥꯔ꯫ ꯒꯥꯡꯃꯩ, ꯃꯁꯤꯗꯤ ꯑꯩꯈꯣꯏꯒꯤ ꯇꯧꯐꯝ ꯊꯣꯛꯄꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫